ꯗꯦꯃꯣꯀ꯭ꯔꯦꯁꯤꯒꯤ ꯃꯤꯡꯗ ꯆꯠꯂꯤꯕꯁꯤꯗꯤ, ꯇꯧꯔꯤꯕ ꯏꯟꯗꯤꯌꯥꯒꯤ ꯂꯩꯉꯥꯛꯁꯤꯗꯤ ꯄꯨꯔꯥ ꯗ꯭ꯔꯦꯀꯣꯅꯤꯌꯟ ꯂꯣ ꯑꯣꯏꯔꯦ ꯍꯥꯏꯕꯁꯦ, ꯃꯁꯤꯗꯤ ꯅꯣꯡꯃ ꯅꯣꯡꯃꯒꯤ ꯃꯌꯦꯛ ꯑꯗꯨꯝ ꯁꯦꯡꯉꯛꯑꯦꯕ꯫ ꯃꯁꯤꯗꯤ ꯄꯨꯔꯥ ꯃꯁꯤꯗ ꯄꯨꯡꯁꯦꯝ ꯁꯦꯝꯗꯣꯛꯇꯕ ꯑꯃ ꯌꯥꯗꯕ ꯑꯃ ꯂꯩꯔꯦ꯫ ꯅꯠꯇ꯭ꯔꯒꯗꯤ ꯏꯟꯗꯤꯌꯥꯁꯤꯗ ꯑꯄꯤꯛ ꯑꯄꯤꯛꯄ ꯁ꯭ꯇꯦꯠ ꯃꯌꯥꯝ ꯄꯨꯟꯁꯤꯜꯂꯒ ꯁꯦꯝꯈꯤꯕꯅꯤ꯫ ꯑꯗꯨꯒꯤꯁꯨ ꯃꯊꯛꯇ ꯄ꯭ꯔꯤꯟꯁꯦꯁ ꯁ꯭ꯇꯦꯠ ꯃꯌꯥꯝ ꯑꯃ ꯏꯟꯗꯤꯌꯥ ꯁꯦꯝꯕ ꯀꯥꯟꯗ ꯌꯥꯎꯈꯤꯕꯅꯤ, ꯌꯥꯎꯁꯟꯈꯤꯕꯅꯤ꯫ ꯍꯥꯏꯔꯤꯕꯁꯤꯡꯁꯦ ꯁꯤꯅ ꯃꯁꯥ ꯃꯁꯥꯒꯤ ꯁ꯭ꯇꯦꯠꯁꯤꯒꯤ, ꯑꯣꯟ ꯁ꯭ꯇꯦꯠꯁꯤꯒꯤ ꯑꯣꯏꯕ ꯊꯕꯛ ꯂꯣꯝꯗ ꯋꯥꯛ ꯇꯧꯅꯔꯛꯑꯒꯗꯤ ꯉꯁꯥꯏꯒꯤ ꯏꯟꯗꯤꯌꯥꯒꯤ ꯀꯣꯟꯁꯇꯤꯇ꯭ꯌꯨꯁꯟ, ꯄꯥꯔꯂꯥꯃꯦꯟ ꯀꯔꯤ ꯀꯔꯤꯁꯦ ꯂꯣꯏꯅꯃꯛ ꯀꯥꯡꯈꯣꯡ ꯆꯥꯏꯅꯦꯕ꯫ ꯑꯗꯨ ꯑꯣꯏꯕ ꯇꯥꯔꯒꯗꯤ ꯉꯁꯤ ꯁꯦꯝꯕꯤꯔꯤꯕ ꯀꯩꯅꯣꯁꯤꯡꯁꯤꯅ ꯌꯥꯝꯅ ꯚꯤꯖꯟꯁꯦ ꯑꯩꯒꯤ ꯍꯥꯏꯕ ꯉꯁꯥꯏꯒꯤ ꯍꯧꯖꯤꯛ ꯄꯨꯊꯣꯔꯛꯏꯕ ꯕꯤꯜꯁꯤ ꯃꯈꯣꯏ ꯈꯛꯇꯪꯒꯤ ꯑꯣꯏꯕ, ꯍꯣꯏ, ꯆꯤꯟꯗꯕꯨꯗꯤ ꯐꯖꯕ ꯏꯟꯗꯤꯌꯥꯒꯤ ꯁꯨꯝꯕ ꯀ꯭ꯔꯤꯃꯤꯅꯦꯜ ꯑꯣꯏꯕ ꯔꯥꯖꯅꯤꯇꯤ ꯇꯧꯕ ꯌꯥꯎꯍꯜꯂꯣꯏ ꯍꯥꯏꯕꯅꯤ, ꯆꯪꯍꯜꯂꯣꯏ ꯍꯥꯏꯕꯅꯤ꯫ ꯑꯗꯨꯕꯨ ꯆꯤꯟꯗ ꯐꯖꯔꯀꯥꯟꯗ ꯊꯕꯛꯇꯗꯤ ꯍꯌꯦꯡ ꯑꯩꯈꯣꯏꯒꯤ ꯍꯟ ꯆꯪꯉꯒꯗꯤ ꯊꯕꯛꯇꯗꯤ ꯍꯌꯦꯡ ꯃꯅꯨꯡꯁꯤꯗ ꯑꯃꯣꯠꯂꯒꯗꯤ ꯀꯥꯟꯅꯔꯣꯏ ꯍꯥꯏꯕ꯫ ꯃꯄꯥꯟ ꯊꯣꯡ ꯈꯤꯇꯪ ꯐꯖꯕꯅ ꯌꯥꯔꯣꯏꯕ꯫ ꯃꯄꯥꯟ ꯊꯣꯡ ꯊꯤꯖꯔꯒꯁꯨ ꯍꯧꯖꯤꯛ ꯗꯔꯀꯥꯔ ꯂꯩꯔꯤꯁꯦ ꯃꯅꯨꯡꯒꯤ ꯃꯆꯥꯛ ꯃꯌꯥꯝꯁꯤꯅꯦꯕ ꯐꯖꯕ ꯍꯥꯏꯁꯦ꯫ ꯑꯗꯨꯅ ꯑꯩꯈꯣꯏꯅ ꯏꯁꯇ꯭ꯔꯤꯛꯂꯤ ꯔꯨꯜꯁ ꯑꯃ ꯊꯝꯕ ꯇꯥꯔꯒꯗꯤ, ꯗꯨꯁ ꯑꯦꯟ ꯗꯣꯟꯁꯦ ꯁꯤꯃ ꯊꯝꯃꯒꯗꯤ ꯂꯣꯏꯅꯃꯛꯁꯤ ꯃꯤ ꯑꯐꯕ ꯑꯣꯏꯅꯤ꯫ ꯃꯁꯤ ꯏꯟꯗꯤꯌꯥ ꯂꯩꯉꯥꯛꯁꯤꯗ ꯑꯩꯈꯣꯏꯒꯤ ꯗꯨꯁ ꯑꯦꯟ ꯗꯣꯟꯁꯦ ꯊꯝꯕ ꯉꯝꯗꯕ, ꯑꯗꯨꯒ ꯑꯐꯕ ꯄꯣꯂꯤꯁꯤ ꯁꯦꯝꯕ ꯉꯝꯗꯕ, ꯑꯩꯒꯤ ꯃꯥꯒꯤ ꯑꯩꯈꯣꯏꯒꯤ ꯔꯥꯖꯅꯤꯇꯤꯒꯤ ꯇꯧꯕ ꯀꯔꯞꯁꯟ, ꯀꯔꯞꯇꯦꯠ ꯑꯣꯏꯕ ꯁꯤꯒꯨꯝꯕ ꯃꯌꯥꯝꯁꯤꯗ ꯔꯥꯖꯅꯤꯇꯤ ꯇꯧꯕ, ꯑꯗꯨꯒꯤꯁꯨ ꯃꯊꯛꯇ ꯏꯟꯗꯤꯌꯥ ꯅꯨꯡꯁꯤꯕ ꯁꯥꯔꯀꯥꯟꯗ, ꯏꯟꯗꯤꯌꯥ ꯅꯨꯡꯁꯤꯕ ꯆꯤꯟꯗꯗꯤ ꯔꯥꯝ ꯔꯥꯝ ꯍꯥꯏꯔꯀꯥꯟꯗ ꯁꯣꯝ ꯅꯥꯀꯟꯗꯅ ꯁꯣꯟꯕꯅ ꯀꯩꯅꯣ ꯇꯧꯋꯤ, ꯁꯥ ꯉꯥ ꯆꯥꯕꯒꯤ ꯈꯣꯡꯐꯝꯗꯨꯗ ꯁꯨꯝ ꯆꯠꯊꯔꯒꯗꯤ ꯌꯥꯔꯣꯏꯕ꯫ ꯑꯗꯨꯅ ꯃꯁꯤ ꯇꯧꯗꯅꯕꯒꯤꯗꯃꯛꯇ ꯈꯟꯅꯕꯗ ꯊꯣꯔꯣꯂꯤ ꯉꯁꯥꯏ ꯀꯩꯅꯣꯗꯨ ꯈꯛꯇ ꯅꯠꯇꯅ ꯑꯩꯈꯣꯏꯒꯤ ꯗꯟꯗꯤ ꯈꯛ ꯄꯤꯕꯗꯨ ꯅꯠꯇꯕꯤꯗ ꯍꯥꯟꯅ ꯑꯩꯈꯣꯏꯁꯦ ꯁ꯭ꯀ꯭ꯔꯤꯅꯤꯡ ꯇꯧꯕ, ꯑꯃꯨꯛꯀꯁꯨ ꯑꯩ ꯔꯤꯄꯤꯠ ꯇꯧꯖꯔꯦ, ꯐꯖꯅ ꯁ꯭ꯀ꯭ꯔꯤꯅꯤꯡ ꯇꯧꯕ, ꯑꯗꯨꯒ ꯑꯩ ꯍꯣꯜ ꯏꯟꯗꯤꯌꯥꯁꯤꯒꯤ ꯇꯣꯉꯥꯟ ꯇꯣꯉꯥꯟꯕ ꯂꯩꯔꯤꯕ ꯀꯝꯃꯨꯅꯤꯇꯤ, ꯇꯣꯉꯥꯟ ꯇꯣꯉꯥꯟꯕ ꯀꯜꯆꯔ ꯑꯦꯟ ꯇ꯭ꯔꯦꯗꯤꯁꯟꯁꯤꯒꯤ ꯇꯣꯉꯥꯟ ꯇꯣꯉꯥꯟꯕ ꯂꯣꯏꯅꯃꯛ ꯏꯟꯗꯤꯌꯥꯁꯤ ꯃꯈꯜ ꯁꯨꯅ ꯇꯥꯕ ꯂꯝꯅꯤꯅ, ꯃꯥ ꯃꯥꯒꯤ ꯆꯠꯅꯕꯤꯗꯨꯒꯤ, ꯃꯥ ꯃꯥꯒꯤ ꯂꯩꯍꯥꯎꯗꯨꯒꯤ, ꯃꯥ ꯃꯥꯒꯤ ꯀꯩꯅꯣꯗꯨꯒꯤ ꯑꯩꯈꯣꯏꯒꯤ ꯆꯠꯅꯂꯣꯟ ꯑꯗꯨꯁꯨ ꯌꯦꯡꯉꯀꯥꯟꯗ ꯃꯁꯤꯗꯤ ꯀꯣꯟꯁꯇꯤꯇ꯭ꯌꯨꯁꯟ ꯁꯦꯝꯕ ꯍꯥꯏꯕꯁꯦ, ꯕꯤꯜ ꯄꯨꯊꯣꯛꯑ ꯁꯦꯝꯕ ꯍꯥꯏꯕꯁꯦ, ꯃꯁꯤꯃ ꯌꯥꯝꯅ ꯃꯊꯧ ꯇꯥꯕ꯭ꯔꯥꯅ ꯈꯜꯂꯤ꯫ ꯑꯗꯨ ꯅꯠꯇꯅ ꯑꯩꯒꯤ ꯒꯨꯖꯔꯥꯠꯀꯤ ꯏꯟꯇꯦꯟꯁꯟꯗ ꯊꯣꯛꯂꯛꯑꯒꯗꯤ, ꯅꯠꯇ꯭ꯔꯒ ꯑꯩꯒꯤ ꯀꯩꯅꯣꯗꯒꯤ, ꯗꯤꯜꯂꯤꯒꯤ ꯏꯟꯇꯦꯟꯁꯟꯗ ꯊꯣꯛꯂꯛꯑꯒꯗꯤ, ꯑꯩꯒꯤ UPꯒꯤ ꯏꯟꯇꯦꯟꯁꯟꯗ ꯊꯣꯛꯂꯛꯑꯒꯗꯤ ꯌꯥꯔꯔꯣꯏꯕ꯫ ꯑꯗꯨꯅꯅꯤ ꯉꯁꯤ ꯏꯟꯗꯤꯌꯥꯁꯤꯗ, ꯃꯔꯨꯑꯣꯏꯅ ꯑꯩꯈꯣꯏ ꯅꯣꯔꯠ ꯏꯁꯇ ꯁꯣꯟꯊꯕ ꯂꯩꯕꯥꯛ ꯑꯃ, ꯁ꯭ꯇꯦꯠ ꯑꯃ ꯑꯣꯏꯅ ꯂꯩꯔꯤꯁꯦ꯫ ꯑꯗꯨꯕꯨ ꯉꯔꯥꯡꯃꯛꯇ ꯑꯩꯈꯣꯏꯒꯤ ꯁꯨꯝ, ꯍꯣꯏ, ꯁꯤꯅ ꯋꯥꯊꯤꯕꯨꯗꯤ ꯑꯣꯏꯔꯦ, ꯉꯔꯥꯡꯃꯛꯇꯗ ꯉꯁꯤ ꯑꯩꯈꯣꯏꯒꯤ ꯏꯟꯗꯤꯌꯥꯒꯤ ꯇꯣꯉꯥꯟ ꯇꯣꯉꯥꯟꯕ ꯕꯤꯍꯥꯔꯗ ꯀꯩꯗ, UPꯗ ꯇꯣꯉꯥꯟ ꯇꯣꯉꯥꯟꯕ ꯃꯣꯗꯤꯅ ꯂꯨꯄꯥ ꯑꯁꯨꯛꯀꯤ ꯀꯩꯅꯣ ꯇꯧꯔꯦ, ꯐꯥꯎꯟꯗꯦꯁꯟ ꯁ꯭ꯇꯣꯟ ꯇꯧꯔꯦ, ꯁꯨꯝꯕ ꯏꯅꯣꯒ꯭ꯔꯦꯁꯟ ꯇꯧꯔꯦ, ꯇ꯭ꯔꯦꯟ ꯐꯥꯁ ꯑꯗꯨ ꯆꯦꯜꯂꯦ, ꯑꯗꯥ ꯆꯦꯜꯂꯦ ꯇꯧꯔꯀꯥꯟꯗ ꯉꯁꯤ ꯑꯩꯈꯣꯏꯒꯤ ꯇ꯭ꯔꯦꯟ ꯂꯝꯕꯤ ꯐꯥꯎꯗ ꯁꯤ ꯆꯍꯤ ꯀꯌꯥ ꯂꯦꯞꯄꯒꯦꯕ? ꯁꯤ ꯌꯥꯝꯃꯛꯇ꯭ꯔꯕ ꯂꯝꯕꯤꯅꯦꯕ꯫ ꯉꯁꯤꯒꯤ ꯈꯣꯡꯁꯥꯡꯗꯒꯤ ꯀꯩꯅꯣꯐꯥꯎ ꯂꯥꯛꯅꯕꯒꯤ ꯁꯤꯐꯥꯎꯗ ꯉꯁꯤ ꯅꯦꯒ꯭ꯂꯦꯛ ꯇꯧꯗꯅ ꯑꯩꯈꯣꯏ ꯁꯦꯟ ꯊꯥꯗꯗꯅ ꯂꯦꯞꯄ ꯊꯝꯕ ꯍꯥꯏꯕꯁꯦ, ꯁꯤ ꯑꯣꯏꯕ ꯇꯥꯔꯒꯗꯤ ꯏꯟꯗꯤꯌꯥ ꯂꯩꯉꯥꯛꯁꯤ ꯉꯁꯥꯏꯒꯤ ꯖꯁ ꯃꯈꯣꯏꯒꯤ ꯃꯃꯥꯡ ꯈꯛꯇꯪ ꯎꯔꯒ ꯂꯨꯈꯝ ꯎꯗꯕꯒꯤ ꯊꯕꯛꯁꯦ ꯁꯨꯝ ꯂꯩꯔꯦ꯫ ꯕꯨꯗꯣꯟ ꯃꯈꯣꯡ ꯑꯩꯈꯣꯏꯒꯤ ꯀꯩꯅꯣ ꯇꯧꯕꯒꯤ ꯊꯕꯛꯁꯤꯃ ꯑꯗꯨꯝ ꯂꯩꯔꯦ꯫ ꯑꯗꯨꯅ ꯃꯁꯤ ꯂꯣꯏꯅꯃꯛ ꯏꯟꯗꯤꯌꯥꯒꯤ ꯑꯣꯏꯅ ꯄꯣꯂꯤꯁꯤ ꯁꯦꯝꯕ ꯇꯥꯔꯒꯗꯤ ꯌꯥꯝꯅ ꯌꯦꯡꯉꯀꯥꯟꯗ ꯃꯥ ꯃꯥꯒꯤ ꯂꯩꯔꯤꯕ ꯑꯩꯈꯣꯏꯒꯤ ꯀ꯭ꯂꯥꯏꯃꯦꯠ, ꯃꯥ ꯃꯥꯒꯤ ꯂꯩꯔꯤꯕ ꯑꯩꯈꯣꯏꯒꯤ ꯗꯦꯃꯣꯒ꯭ꯔꯥꯐꯤꯒꯤ ꯐꯤꯕꯝ ꯂꯣꯏꯅꯃꯛ ꯌꯦꯡꯉꯀꯥꯟꯗ ꯁꯦꯝꯃꯀꯥꯟꯗ ꯇꯨꯡ ꯀꯣꯏꯅ ꯑꯃꯁꯨ ꯑꯃꯁꯨ ꯕꯥꯏꯁ ꯂꯩꯅꯗꯅꯕ, ꯑꯃꯁꯨ ꯑꯃꯁꯨ ꯔꯥꯏꯠ ꯐꯪꯅꯅꯕꯒꯤ ꯀꯩꯅꯣꯗꯨꯗ ꯁꯦꯝꯕꯤꯌꯨ ꯍꯥꯏꯕ ꯋꯥꯐꯝꯗꯨꯅꯦ ꯑꯩꯅ ꯊꯝꯖꯔꯤꯁꯦ꯫ ꯑꯗꯨꯅ ꯈ꯭ꯋꯥꯏꯗꯒꯤ ꯍꯧꯅ ꯉꯁꯥꯏꯒꯤ ꯂꯩꯔꯤꯕ ꯀꯩꯅꯣꯁꯤ ꯗ꯭ꯔꯦꯀꯣꯅꯤꯌꯟ ꯔꯨꯜꯅꯦ, ꯅꯠꯇ꯭ꯔꯒ ꯍꯌꯦꯡ ꯄꯨꯂꯤꯁꯇ ꯀꯩꯗ ꯅꯠꯇ꯭ꯔꯒ ꯑꯥꯔꯃꯤꯗ, ꯄꯨꯂꯤꯁꯅ ꯉꯝꯃꯛꯇ꯭ꯔꯗꯤ ꯀꯩꯅꯣꯅ ꯑꯥꯔꯃꯤꯒꯤ ꯄꯋꯥꯔ ꯂꯥꯛꯀꯗꯣꯏꯅꯤ꯫ ꯑꯗꯨꯅ ꯍꯌꯦꯡ ꯃꯤꯂꯤꯇꯔꯤ ꯔꯨꯜꯁꯀꯤ ꯁꯥꯁꯣꯟꯒꯤ ꯇꯥꯏꯞꯇ ꯏꯟꯗꯤꯌꯥꯁꯤꯁꯨ ꯅꯣꯡꯃ ꯂꯩꯔꯛꯄ ꯌꯥꯏ꯫ ꯑꯗꯨ ꯂꯩꯇꯅꯕꯒꯤꯗꯃꯛꯇ ꯉꯁꯥꯏꯒꯤ ꯑꯇꯣꯞꯄ MPꯁꯤꯡꯅ ꯄꯥꯝꯃꯤꯕ, ꯇꯣꯉꯥꯟ ꯇꯣꯉꯥꯟꯕ ꯄꯥꯔꯇꯤꯁꯤꯡꯅ ꯄꯥꯝꯃꯤꯁꯤꯡꯁꯦ ꯉꯁꯤ ꯐꯖꯅ ꯊꯣꯔꯣꯂꯤ ꯅꯩꯅꯔꯀꯥꯟꯗ, ꯂꯤꯒꯦꯜꯒꯤ ꯑꯦꯛꯁꯄꯥꯔꯠ ꯃꯌꯥꯝ ꯇꯥꯟꯅꯕꯤꯔꯀꯥꯟꯗ, ꯑꯈꯪ ꯑꯍꯩ ꯃꯌꯥꯝ ꯇꯥꯟꯅꯕꯤꯔꯀꯥꯟꯗ ꯇꯨꯡ ꯀꯣꯏꯅ ꯆꯠꯀꯗꯕ ꯑꯗꯨꯒꯨꯝꯕ ꯕꯤꯜ ꯄꯨꯊꯣꯛꯑꯀꯥꯟꯗ ꯍꯥꯏꯔꯤꯕ ꯕꯤꯜꯁꯦ ꯄꯨꯊꯣꯔꯛꯄ ꯃꯇꯝꯗꯁꯨ ꯍꯥꯎꯁꯇ ꯑꯩꯈꯣꯏꯒꯤ ꯆꯔꯥꯡꯅꯕ ꯑꯗꯨꯃꯛ ꯊꯣꯛꯈꯤ꯫ ꯑꯗꯨꯕꯨ ꯆꯔꯥꯡꯅꯕ ꯊꯣꯛꯈ꯭ꯔꯕ ꯊꯣꯛꯅ ꯍꯥꯏꯇꯥꯔꯦ, ꯑꯗꯨꯃꯛ ꯕꯤꯜꯁꯤꯗꯤ ꯑꯩꯈꯣꯏꯒꯤ JPCꯗ ꯑꯗꯨꯝ ꯄꯤꯁꯟꯈ꯭ꯔꯦ꯫ ꯑꯗꯣ ꯁꯤꯒꯤ ꯃꯇꯥꯡꯗ ꯑꯩꯈꯣꯏꯒꯤ ꯑꯣꯄꯣꯖꯤꯁꯟꯒꯤ ꯂꯤꯗꯔ ꯔꯥꯍꯨꯜ ꯒꯥꯟꯙꯤꯅ ꯐꯣꯡꯗꯣꯔꯛꯄ ꯋꯥꯐꯝꯁꯤꯡꯗ ꯍꯥꯏꯕ ꯇꯥꯔꯦ, ꯍꯥꯏꯔꯤꯕ ꯄꯨꯊꯣꯔꯛꯏꯕ ꯑꯩꯈꯣꯏꯒꯤ BJPꯒꯤ ꯁꯥꯏꯠꯇꯒꯤ ꯄꯨꯊꯣꯔꯛꯏꯕ ꯑꯩꯈꯣꯏꯒꯤ ꯕꯤꯜ ꯑꯍꯨꯝꯁꯦ ꯃꯁꯤ ꯗ꯭ꯔꯥꯀꯣꯅꯤꯌꯟ ꯕꯤꯜꯅꯤ ꯍꯥꯏꯕꯒꯤ ꯋꯥꯐꯝ ꯐꯥꯎꯕꯗ ꯑꯩꯈꯣꯏ ꯐꯣꯡꯗꯣꯔꯛꯄꯒꯤ ꯄꯣꯠꯁꯦ ꯂꯩꯔꯤ꯫ ꯃꯁꯤꯅ ꯑꯃꯨꯛ ꯅꯥꯀꯜ ꯑꯃꯔꯣꯝꯗ ꯍꯥꯏꯔꯤꯕ ꯕꯤꯜ ꯄꯨꯊꯣꯔꯛꯏꯕꯁꯤꯅ ꯑꯩꯈꯣꯏꯒꯤ ꯍꯥꯟꯅꯒꯤ ꯂꯩꯔꯝꯕ ꯑꯃꯣꯠꯄꯁꯤꯡ ꯍꯥꯏꯇꯥꯔꯦ, ꯃꯁꯤ ꯌꯥꯝꯅ ꯊꯨꯅ ꯃꯤꯌꯥꯝ ꯃꯃꯥꯡꯗ ꯑꯦꯛꯁꯄꯣꯖ ꯇꯧꯔꯛꯄ ꯌꯥꯕꯒꯤ ꯇꯥꯟꯖꯥ ꯑꯃ ꯑꯣꯏꯒꯗ꯭ꯔꯥ? ꯀꯃꯥꯏꯅ ꯊꯝꯕꯤꯅꯤꯡꯉꯤ ꯑꯣꯖꯥꯒꯤ ꯑꯣꯏꯕ ꯑꯣꯄꯤꯅꯤꯌꯟꯗꯗꯤ? ꯑꯩ ꯑꯍꯥꯟꯕꯗ ꯑꯩꯈꯣꯏꯒꯤ ꯚꯤꯌꯨꯋꯔꯁꯤꯡ ꯑꯩ ꯏꯀꯥꯏ ꯈꯨꯝꯅꯕ ꯎꯠꯆꯔꯤ, ꯂꯣꯏꯅꯅ ꯉꯁꯤꯒꯤ ꯀꯩꯅꯣ ꯑꯣꯏꯕꯤꯔꯤꯕ, ꯄꯦꯅꯦꯂꯤꯁ ꯑꯣꯏꯕꯤꯔꯤꯕ ꯑꯩꯒꯤ ꯀꯀꯥ ꯑꯃꯗꯤ ꯑꯩꯒꯤ ꯃꯔꯨꯞ ꯏꯀꯥꯏ ꯈꯨꯝꯅꯕ ꯎꯠꯆꯔꯤ꯫ ꯌꯥꯝꯅ ꯍꯟꯗꯛꯀꯤ ꯐꯝꯈꯤꯕ ꯖꯨꯂꯥꯏꯒꯤ ꯇꯥꯔꯤꯛ 21ꯗꯒꯤ ꯐꯝꯈꯤꯕ ꯑꯩꯈꯣꯏꯒꯤ ꯏꯟꯗꯤꯌꯥꯒꯤ ꯌꯥꯝꯅ ꯆꯥꯎꯕ, ꯑꯆꯧꯕ ꯗꯤꯁꯤꯖꯟ ꯂꯧꯒꯗꯧꯔꯤꯕ ꯄꯥꯔꯂꯥꯃꯦꯟ ꯃꯤꯐꯝꯁꯤ ꯑꯩ ꯍꯟꯗꯛꯇꯤ ꯁꯛꯁꯦꯁ ꯑꯣꯏꯗꯕ, ꯑꯗꯨꯒꯨꯝꯕ ꯌꯥꯝ ꯀꯟꯇ꯭ꯔꯣꯚꯔꯁꯤꯌꯦꯜ ꯑꯣꯏꯕ ꯑꯩꯈꯣꯏꯒꯤ ꯄꯥꯔꯂꯥꯃꯦꯟ ꯃꯤꯐꯝꯅꯤ ꯍꯥꯏꯅ ꯊꯝꯖꯒꯦ꯫ ꯃꯔꯝꯗꯤ ꯍꯟꯗꯛ ꯃꯈꯣꯏꯒꯤ ꯂꯣꯏꯅꯃꯛ ꯀꯩꯅꯣ ꯇꯧꯔꯀꯥꯟꯗ ꯁ꯭ꯇꯥꯔ ꯀ꯭ꯋꯦꯁꯆꯟ ꯅꯝꯕꯔ ꯃꯣꯏ 419ꯁꯤ ꯃꯣꯏ ꯔꯦꯖ ꯇꯧꯕ ꯀꯥꯟꯗ ꯍꯥꯏꯔꯤꯕ ꯍꯧꯖꯤꯛ ꯔꯨꯂꯤꯡ ꯑꯣꯏꯔꯤꯕ ꯀꯥꯡꯕꯨꯁꯤꯡꯁꯤꯅ ꯆꯞ ꯆꯥꯅ ꯃꯗꯨꯒꯤ ꯑꯟꯁꯔ ꯑꯝꯇ ꯄꯤꯕ ꯉꯝꯈꯤꯗꯕ, ꯁꯨꯞꯅꯇꯒꯤ 55 ꯈꯛ ꯑꯩꯈꯣꯏꯒꯤ ꯆꯔꯥꯡꯅꯕ ꯃꯔꯛꯁꯤꯗ ꯄꯤꯕꯣꯏ ꯄꯤꯗꯕꯣꯏ ꯇꯧꯔꯒ ꯑꯗꯨꯝ ꯂꯣꯏꯁꯤꯟꯈꯤꯕꯒꯤ ꯑꯃꯒ ꯂꯩꯔꯦ꯫ ꯑꯗꯨꯒꯤꯁꯨ ꯃꯊꯛꯇ ꯍꯧꯖꯤꯛ ꯂꯩꯔꯛꯏꯁꯤ ꯌꯥꯝꯅ ꯀꯟꯇ꯭ꯔꯣꯚꯔꯁꯤꯌꯦꯜ ꯑꯣꯏꯕ ꯕꯤꯜ ꯑꯍꯨꯝꯈꯛ ꯁꯤꯅꯤꯗꯅꯤ ꯃꯣꯏꯅ ꯀꯩꯅꯣ ꯇꯧꯔꯤꯁꯦ꯫ ꯕꯤꯜꯁꯤ, ꯍꯟꯗꯛꯀꯤ ꯕꯤꯜꯁꯤ, ꯍꯟꯗꯛ ꯄꯥꯁ ꯇꯧꯈꯤꯕ ꯀꯩꯅꯣꯁꯤ ꯂꯣꯛ ꯁꯚꯥꯗ 12 ꯑꯗꯨꯒ ꯔꯥꯖ꯭ꯌ ꯁꯚꯥꯗ 14 ꯈꯛꯇꯅꯤ ꯃꯣꯏꯅ ꯍꯟꯗꯛ ꯄꯥꯁ ꯇꯧꯈꯤꯕ ꯃꯣꯏ ꯍꯟꯗꯛꯀꯤ ꯀꯩꯅꯣꯁꯦ, ꯁꯦꯁꯟꯁꯤꯗ꯫ ꯑꯗꯨꯅ ꯌꯥꯝ ꯑꯩꯈꯣꯏꯒꯤ ꯀꯟꯇ꯭ꯔꯣꯚꯔꯁꯤꯌꯦꯜ ꯑꯣꯏꯔꯛꯏꯁꯤꯅ ꯌꯥꯝꯅ ꯊꯣꯔꯣꯂꯤ ꯂꯣꯡ ꯇꯥꯔꯝ ꯑꯣꯏꯅ ꯈꯟꯅꯒꯗꯕ ꯑꯗꯨꯒꯨꯝꯕ ꯉꯁꯥꯏꯒꯤ ꯑꯩꯈꯣꯏꯒꯤ ꯄ꯭ꯔꯥꯏꯝ ꯃꯤꯅꯤꯁꯇꯔ ꯈꯪꯗꯦ, ꯑꯦꯅꯤ ꯃꯤꯅꯤꯁꯇꯔ, MLAs ꯐꯥꯎ ꯂꯣꯏꯅꯃꯛꯅꯤꯀꯣ ꯃꯣꯏꯒꯤ ꯂꯦꯖꯤꯁꯂꯦꯇꯔ ꯑꯣꯏꯕ ꯇꯥꯏ꯫ ꯏꯚꯟ CM ꯀꯔꯤ ꯀꯔꯤ, CM ꯇꯧꯔꯒꯗꯤ ꯉꯁꯥꯏꯒꯤ MLA ꯂꯦꯖꯤꯁꯂꯦꯇꯔꯁꯨ ꯂꯣꯏꯅꯃꯛ ꯀꯩꯅꯣ ꯇꯧꯕ ꯌꯥꯕꯅꯤꯅ, ꯁꯁꯄꯦꯟ ꯇꯧꯕ ꯌꯥꯕꯒꯤ ꯀꯩꯅꯣ ꯑꯃ ꯂꯩꯕꯅꯤꯅ, ꯃꯁꯤꯗꯤ ꯍꯣꯏ, ꯃꯣꯏꯒꯤ ꯀꯔꯤ ꯇꯣꯉꯥꯟ ꯇꯣꯉꯥꯟꯕ ꯄ꯭ꯔꯣꯕꯤꯖꯟꯗ ꯂꯩꯔꯝꯕ ꯌꯥꯏ, ꯅꯠꯇ꯭ꯔꯒꯁꯨ ꯃꯈꯣꯏ ꯁꯤ ꯄꯨꯊꯣꯛꯏꯕ ꯀꯩꯅꯣꯗꯨꯅ ꯍꯣꯝ ꯃꯤꯅꯤꯁꯇꯔꯅ ꯃꯥꯒꯤ ꯑꯈꯪ ꯑꯍꯩ ꯃꯌꯥꯝ ꯇꯥꯟꯅꯔꯝꯃꯒ ꯄꯨꯊꯣꯛꯑꯝꯕꯁꯨ ꯌꯥꯏ꯫ ꯑꯗꯨꯕꯨ ꯂꯨꯔꯛꯏꯗꯤ ꯉꯁꯥꯏ ꯑꯩꯈꯣꯏ ꯀꯀꯥꯅ ꯊꯝꯕꯤꯈꯤꯕ, ꯑꯩꯈꯣꯏꯒꯤ ꯍꯥꯟꯅ ꯐꯔꯝꯕ ꯃꯤꯁꯤ ꯁꯣꯏꯕꯗꯒꯤ ꯀ꯭ꯔꯤꯃꯤꯅꯦꯜ ꯑꯣꯏꯈꯤꯕꯁꯨ ꯌꯥꯏ꯫ ꯑꯗꯨ ꯅꯠꯇꯕ ꯐꯠꯇꯕ ꯌꯥꯝ ꯌꯥꯎꯔꯤꯕ ꯉꯁꯥꯏꯒꯤ ꯀꯩꯅꯣꯁꯤꯗ, ꯑꯩꯈꯣꯏꯒꯤ ꯀ꯭ꯔꯤꯃꯤꯅꯦꯜ ꯑꯣꯏꯕ BJPꯒꯤ MPꯁꯤꯡ, ꯀꯣꯡꯒ꯭ꯔꯦꯁꯀꯤꯁꯤꯡ, ꯇꯣꯉꯥꯟ ꯇꯣꯉꯥꯟꯕ ꯂꯣꯏꯅꯃꯛ ꯔꯥꯖꯅꯤꯇꯤ ꯗꯣꯜꯁꯤꯡꯁꯤꯗ ꯑꯩꯅ ꯄꯩꯁꯥ ꯄꯥꯏꯔꯀꯥꯟꯗ, ꯑꯩ ꯚꯣꯠ ꯂꯦꯞꯄ ꯀꯥꯟꯗ ꯁꯤꯒꯨꯝꯕ MP ꯑꯃ ꯅꯠꯇ꯭ꯔꯒ ꯀꯩꯅꯣ ꯑꯃ ꯑꯣꯏꯕ, MLA ꯑꯃ ꯑꯣꯏꯕ ꯇꯥꯔꯒꯗꯤ ꯑꯩꯉꯣꯟꯗ ꯂꯩꯔꯝꯕ ꯕꯔꯗꯟ ꯃꯌꯥꯝ, ꯀꯦꯁ ꯃꯌꯥꯝꯁꯤ ꯑꯩꯈꯣꯏ ꯀꯩꯅꯣ ꯇꯧꯈ꯭ꯔꯅꯤ, ꯑꯗꯨ ꯀꯣꯛꯄꯒꯤ ꯅꯠꯇ꯭ꯔꯒ ꯑꯩꯁꯤ ꯐ꯭ꯔꯤꯂꯤ ꯑꯣꯏꯅ ꯃꯨꯚꯃꯦꯟ ꯇꯧꯕ ꯌꯥꯈ꯭ꯔꯅꯤ ꯀꯩꯀꯥ ꯍꯥꯏꯕꯒꯤ ꯋꯥꯈꯜꯂꯣꯟꯗ ꯆꯪꯁꯤꯟꯕ ꯃꯥꯟꯕ ꯑꯩꯈꯣꯏꯒꯤ ꯏꯟꯗꯤꯌꯥ ꯂꯩꯉꯥꯛꯁꯤ ꯉꯥꯛꯀꯅꯦꯅ ꯊꯣꯛꯂꯛꯄ ꯃꯌꯥꯝ ꯑꯃ ꯌꯥꯎꯕꯁꯦ, ꯁꯤ ꯍꯥꯟꯅ ꯑꯩꯈꯣꯏ ꯃꯈꯣꯏꯗ ꯀꯔꯝꯕ ꯀꯩꯅꯣ, ꯀꯔꯝꯕ ꯀꯦꯇꯥꯒꯣꯔꯤꯗ ꯑꯩꯈꯣꯏꯒꯤ ꯚꯣꯠ ꯂꯦꯞꯍꯟꯕ ꯌꯥꯒꯗꯒꯦꯁꯦ, ꯃꯁꯤꯃ ꯍꯥꯟꯅ ꯑꯩꯈꯣꯏ ꯅꯩꯅꯕ ꯍꯥꯏꯗꯤ ꯆꯨꯝꯕ꯭ꯔꯅ ꯈꯜꯂꯦ꯫ ꯑꯗꯨꯕꯨ ꯃꯣꯏ ꯍꯥꯏꯔꯛꯀꯅꯤ ꯏꯆꯝ ꯆꯝꯅ, ꯗꯦꯃꯣꯀ꯭ꯔꯦꯁꯤꯅꯤ, ꯗꯦꯃꯣꯀ꯭ꯔꯦꯁꯤꯗꯗꯤ ꯂꯣꯏꯅꯃꯛ ꯑꯉꯥꯎꯕ ꯂꯩꯇꯦ, ꯑꯐꯩꯕ ꯂꯩꯇꯦ, ꯅꯨꯄꯥ ꯂꯩꯇꯦ, ꯅꯨꯄꯤ ꯂꯩꯇꯦ, ꯑꯉꯥꯡ ꯉꯁꯥꯏꯒꯤ ꯄꯤꯔꯤꯕ ꯆꯍꯤꯗꯨꯕꯨ ꯑꯗꯨꯝ ꯌꯥꯔꯒꯗꯤ ꯚꯣꯠ ꯂꯦꯞꯄ ꯂꯣꯏ ꯌꯥꯏ ꯍꯥꯏꯅ꯫ ꯑꯗꯨ ꯑꯣꯏꯕ ꯇꯥꯔꯗꯤ ꯀ꯭ꯔꯤꯃꯤꯅꯦꯜ ꯁꯨꯝ ꯇꯧꯗꯨꯅ ꯂꯥꯛꯑꯕ, ꯃꯁꯥꯒꯤ ꯖꯦꯜꯗꯒꯤ ꯕꯦꯜꯗ ꯂꯩꯕ ꯀꯩꯗꯧꯕ ꯑꯃ ꯑꯃ ꯃꯌꯥꯝ ꯂꯣꯏꯅꯃꯛꯁꯤ ꯚꯣꯠ ꯂꯦꯞꯍꯟꯕꯒꯤ ꯁꯤꯒꯨꯝꯕ ꯀꯩꯅꯣ ꯑꯃ ꯂꯩ, ꯀꯜꯆꯔ ꯑꯃ ꯁꯨꯝ ꯂꯩꯕ ꯇꯥꯔꯒꯗꯤ, ꯁꯨꯝ ꯑꯩꯈꯣꯏꯒꯤ ꯏꯟꯗꯤꯌꯥꯗ ꯑꯩꯈꯣꯏꯒꯤ ꯄꯥꯔꯂꯥꯃꯦꯟꯇꯁꯨ ꯆꯞ ꯆꯥꯕ ꯏꯟꯗꯤꯌꯥꯁꯤꯒꯤ ꯑꯣꯏꯕ ꯑꯩꯈꯣꯏꯒꯤ ꯀꯩꯅꯣꯁꯤ ꯂꯧꯈꯠꯄ ꯉꯝꯃꯔꯣꯏꯕ, ꯑꯩꯈꯣꯏꯒꯤ ꯆꯥꯎꯈꯠ ꯈꯣꯡꯊꯥꯡ ꯍꯥꯏꯕ ꯇꯥꯔꯦ꯫ ꯑꯗꯨꯒ ꯆꯞ ꯆꯥꯕ ꯑꯩꯈꯣꯏꯒꯤ ꯄꯥꯔꯂꯥꯃꯦꯟꯁꯤꯗ ꯕꯤꯜ ꯈꯪꯗꯦ ꯑꯃ ꯈꯪꯗꯦ ꯄꯥꯁ ꯇꯧꯕꯒꯤ ꯀꯩꯅꯣꯁꯤꯃ ꯌꯥꯔꯦ꯫ ꯁꯨꯞꯅꯒꯤ MPꯅꯦꯅ ꯐꯝꯃꯀꯥꯟꯗ, ꯃꯅꯤꯡꯗ ꯐꯝꯃꯀꯥꯟꯗ, ꯇꯦꯕꯜ ꯊꯤꯜꯂꯀꯥꯟꯗ ꯃꯥꯏ ꯃꯥꯒꯤ ꯄꯥꯔꯇꯤꯗꯨꯅ ꯄꯨꯈꯠꯂꯛꯄ ꯄꯣꯠꯇꯨꯗ ꯁꯞꯄꯣꯔꯠ ꯇꯧꯕꯒꯤ ꯋꯥꯐꯝꯗ ꯁꯨꯝ ꯂꯩꯔꯒꯗꯤ ꯌꯥꯝ ꯂꯨꯕ꯫ ꯑꯗꯨꯅ ꯈ꯭ꯋꯥꯏꯒꯤ ꯑꯍꯥꯟꯕꯗ ꯑꯩꯈꯣꯏꯅ, ꯍꯣꯏ, ꯑꯩꯈꯣꯏ ꯁꯤꯗꯤ ꯁꯨꯝ ꯃꯅꯤꯄꯨꯔꯒꯤ ꯑꯩꯈꯣꯏꯅ ꯈꯟꯅꯔꯤꯁꯤꯗꯤ ꯑꯩꯈꯣꯏꯁꯤ ꯁꯤꯇꯤꯖꯦꯟꯂ ꯑꯣꯏꯕ꯭ꯔꯥ ꯑꯣꯏꯗꯕ꯭ꯔꯥꯁꯨ ꯒ꯭ꯌꯥꯟ ꯇꯥꯗꯅ ꯂꯩꯕꯅꯤꯅ ꯑꯩꯈꯣꯏꯅ ꯁꯨꯝ ꯄꯪꯈꯟ ꯈꯟꯅꯕꯒꯤ ꯋꯥꯅꯤ꯫ ꯑꯩꯈꯣꯏꯅ ꯁꯤꯗ ꯄ꯭ꯔꯦꯁꯔ ꯄꯤꯔꯨꯔꯒꯁꯨ ꯊꯣꯏꯗꯣꯛꯅ ꯆꯠꯀꯗꯕ ꯅꯠꯇꯦ꯫ ꯑꯗꯨꯕꯨ ꯑꯩꯅ ꯊꯝꯖꯅꯤꯡꯕꯗꯤ ꯉꯁꯥꯏꯒꯤ ꯍꯥꯟꯅ ꯚꯣꯠ ꯂꯦꯞꯄꯁꯤꯗ ꯑꯩꯈꯣꯏ ꯀꯦꯇꯥꯒꯣꯔꯤ ꯈꯔ ꯈꯥꯏꯗꯣꯛꯄ ꯑꯃ ꯃꯊꯧ ꯇꯥꯏꯌꯦꯕ꯫ ꯀ꯭ꯔꯤꯃꯤꯅꯦꯜ ꯑꯣꯏꯕ ꯃꯤꯁꯤꯡꯁꯤ ꯚꯣꯠ ꯂꯦꯞꯍꯟꯕꯅ ꯆꯨꯝꯕ꯭ꯔꯥ ꯆꯨꯝꯗꯕ꯭ꯔꯥ? ꯅꯠꯇ꯭ꯔꯒ ꯁꯤꯒꯨꯝꯕ ꯑꯦꯅꯤ ꯁ꯭ꯀꯦꯟꯗꯦꯜꯗ ꯆꯦꯟꯅꯕꯁꯤꯡꯁꯤ ꯚꯣꯠ ꯂꯦꯞꯍꯟꯕ ꯆꯨꯝꯕ꯭ꯔꯥ ꯆꯨꯝꯗꯕ꯭ꯔꯥ ꯍꯥꯏꯕꯁꯦ, ꯁꯤꯃ ꯑꯩꯈꯣꯏ ꯍꯥꯟꯅ ꯃꯥꯡꯖꯧꯅꯅ ꯃꯁꯤꯃꯁꯨ ꯈꯤꯇꯪ ꯑꯩꯈꯣꯏꯒꯤ ꯑꯈꯪ ꯑꯍꯩ ꯉꯥꯛꯇꯅꯤ ꯏꯟꯗꯤꯌꯥꯒꯤ ꯄꯥꯔꯂꯥꯃꯦꯟꯗ ꯐꯝꯕꯁꯦ, ꯑꯩꯈꯣꯏꯗꯒꯤ ꯍꯦꯟꯅ ꯀꯣꯛ ꯋꯥꯡꯉꯕ, ꯈꯪ ꯍꯩꯔꯕ ꯑꯗꯨꯒꯨꯝꯕ ꯉꯥꯛꯇꯅꯤ꯫ ꯑꯗꯨꯅ ꯃꯈꯣꯏꯅ ꯁꯤꯃꯇꯪꯁꯨ ꯅꯩꯅꯕꯤꯔꯝꯃꯒꯗꯤ ꯉꯁꯤ ꯄꯨꯊꯣꯛꯏꯕ ꯕꯤꯜꯁꯦ ꯃꯁꯤ ꯌꯥꯝꯅ ꯏꯐꯦꯛꯇꯤꯞ ꯑꯣꯏꯒꯗ꯭ꯔꯅ ꯈꯜꯂꯦ ꯑꯩꯒꯤ ꯀꯩꯅꯣꯗ꯫ ꯑꯗꯨꯅ ꯃꯣꯏꯅ ꯄꯤꯔꯤꯕꯁꯤ ꯑꯩꯈꯣꯏꯒꯤ ꯒꯚꯔꯟꯃꯦꯟꯅ ꯑꯩꯈꯣꯏꯒꯤ ꯀꯩꯅꯣꯁꯤ, ꯕꯤꯜ ꯈꯔ ꯄꯥꯁ ꯇꯧꯔꯤꯁꯦ ꯑꯍꯨꯝꯅꯤ ꯀꯟꯇ꯭ꯔꯣꯚꯔꯁꯤꯌꯦꯜ ꯑꯣꯏꯔꯤꯁꯦ꯫ The Government Union Territory Amendment Bill ꯍꯥꯏꯕ ꯑꯃ, ꯗ ꯀꯣꯟꯁꯇꯤꯇ꯭ꯌꯨꯁꯟ ꯑꯩꯈꯣꯏꯒꯤ 130 ꯕꯤꯜꯗꯨꯃꯒ, ꯑꯗꯨꯒ ꯂꯣꯏꯅꯅ ꯖꯝꯃꯨ ꯑꯦꯟ ꯀꯥꯁꯃꯤꯔꯒꯤ ꯔꯤꯑꯣꯔꯒꯅꯥꯏꯖꯦꯁꯟ ꯕꯤꯜꯗꯨꯃꯒ, ꯑꯍꯨꯝꯁꯤ ꯌꯥꯝꯅ ꯀꯩꯅꯣ ꯀꯟꯇ꯭ꯔꯣꯚꯔꯁꯤꯌꯦꯜ ꯑꯣꯏꯕ ꯕꯤꯜ ꯑꯣꯏꯕ꯫ ꯑꯗꯨꯅ ꯃꯈꯣꯏꯅ ꯄꯤꯈꯤꯕ ꯀꯩꯅꯣꯁꯤ ꯑꯃꯤꯠ ꯁꯥꯍꯅ ꯏꯟꯇ꯭ꯔꯗ꯭ꯌꯨꯁ ꯇꯧꯗꯨꯅ ꯄꯨꯊꯣꯔꯛꯏꯕ ꯁꯤꯒꯤ ꯕꯤꯜ ꯑꯁꯤꯗ ꯌꯥꯎꯔꯤꯁꯤ ꯀꯅꯥꯒꯨꯝꯕ ꯄ꯭ꯔꯥꯏꯝ ꯃꯤꯅꯤꯁꯇꯔ ꯑꯣꯏꯕ ꯌꯥꯏ, ꯑꯗꯨꯗꯒꯤ ꯑꯦꯅꯤ ꯀꯩꯅꯣ ꯑꯣꯏꯕ ꯌꯥꯏ, ꯃꯤꯅꯤꯁꯇꯔ, ꯃꯣꯏꯒꯤ ꯌꯨꯅꯤꯌꯟ ꯃꯤꯅꯤꯁꯇꯔ ꯈꯪꯗꯦ, ꯁ꯭ꯇꯦꯠꯀꯤ ꯆꯤꯐ ꯃꯤꯅꯤꯁꯇꯔꯗꯒꯤ ꯆꯤꯡꯉꯒ ꯂꯣꯏꯅꯃꯛ ꯑꯦꯅꯤ ꯀꯩꯅꯣ ꯑꯣꯏꯕ ꯌꯥꯏ꯫ ꯃꯁꯤ ꯀꯩꯅꯣ ꯇꯧꯕ ꯌꯥꯔꯣꯏ ꯍꯥꯏꯕꯅꯤ꯫ ꯊꯥ 1 ꯅꯠꯇ꯭ꯔꯒ ꯃꯥꯒꯤ ꯃꯔꯥꯟꯗꯨꯒꯤ ꯃꯇꯨꯡ ꯏꯟꯅ ꯃꯥꯅ ꯇꯧꯔꯤꯕ ꯀ꯭ꯔꯥꯏꯝ ꯅꯠꯇ꯭ꯔꯒ ꯃꯥꯅ ꯇꯧꯔꯤꯕ ꯊꯕꯛꯁꯤꯡꯗꯨꯒꯤ ꯃꯇꯨꯡ ꯏꯟꯅ ꯃꯥꯁꯤ ꯑꯦꯠꯂꯤꯁ ꯑꯩꯈꯣꯏꯒꯤ ꯂꯣꯒꯤ ꯃꯇꯨꯡ ꯏꯟꯅ ꯅꯨꯃꯤꯠ 30ꯅꯤ ꯅꯠꯇ꯭ꯔꯒ ꯃꯁꯤꯗꯒꯤ ꯍꯦꯟꯅ ꯑꯩꯈꯣꯏꯒꯤ ꯆꯍꯤ 4-5 ꯐꯥꯎꯗ ꯑꯩꯈꯣꯏꯒꯤ ꯖꯦꯜꯗ ꯂꯩꯕ ꯌꯥꯕ ꯑꯗꯨꯒꯤ ꯀꯩꯅꯣꯁꯤ ꯂꯩꯔꯒꯗꯤ ꯃꯈꯣꯏꯁꯤ ꯀꯩꯅꯣ ꯇꯧꯅꯤ ꯍꯥꯏꯕꯅꯤ꯫ ꯊꯕꯛꯁꯤ ꯃꯈꯣꯏꯅ ꯄꯥꯏꯔꯤꯕ ꯄꯣꯁ, ꯄ꯭ꯔꯥꯏꯝ ꯃꯤꯅꯤꯁꯇꯔ ꯈꯪꯗꯦ, ꯍꯣꯝ ꯃꯤꯅꯤꯁꯇꯔ ꯈꯪꯗꯦ, ꯗꯤꯐꯦꯟꯁ ꯃꯤꯅꯤꯁꯇꯔ ꯈꯪꯗꯦ, ꯑꯦꯅꯤ ꯃꯤꯅꯤꯁꯇꯔ, ꯑꯗꯨꯒ ꯂꯣꯏꯅꯅ ꯁ꯭ꯇꯦꯠꯇ ꯂꯥꯛꯑꯀꯥꯟꯗ ꯆꯤꯐ ꯃꯤꯅꯤꯁꯇꯔ ꯈꯪꯗꯦ, ꯑꯃ ꯈꯪꯗꯦ, ꯁꯤ ꯂꯣꯏꯅꯃꯛꯁꯤ ꯑꯩꯈꯣꯏ 31 ꯁꯨꯕ ꯅꯨꯃꯤꯠꯁꯤꯗ ꯑꯣꯇꯣꯃꯦꯇꯤꯀꯦꯂꯤ ꯃꯁꯤ ꯀꯦꯟꯁꯦꯜ ꯇꯧꯒꯗꯕꯅꯤ ꯍꯥꯏꯕꯅꯤ, ꯅꯠꯇ꯭ꯔꯒꯅ ꯃꯁꯥꯅ ꯕꯤꯐꯣꯔ ꯃꯁꯤ ꯋꯤꯗ꯭ꯔꯣ ꯇꯧꯔꯒ ꯃꯥꯅ ꯔꯤꯖꯥꯏꯟ ꯇꯧꯖꯒꯗꯕꯅꯤ ꯍꯥꯏꯕꯅꯦꯕ꯫ ꯑꯗꯣ ꯁꯤ ꯑꯣꯏꯇꯥꯔꯒꯗꯤ ꯉꯁꯥꯏꯒꯤ ꯑꯐꯕ ꯃꯤ ꯃꯌꯥꯝ ꯑꯃꯁꯨ ꯁꯣꯏꯕꯁꯤꯗꯤ ꯁꯣꯏ ꯉꯝꯗꯦ꯫ ꯄ꯭ꯔꯥꯏꯝ ꯃꯤꯅꯤꯁꯇꯔ ꯈꯪꯗꯦ, ꯑꯃ ꯈꯪꯗꯦ, ꯁꯤꯗꯤ ꯑꯗꯨꯝ ꯁꯣꯏꯔꯛꯀꯅꯤ꯫ ꯃꯥꯒꯤ ꯍꯥꯟꯅꯒꯤ ꯐ꯭ꯌꯨꯆꯔꯁꯤ ꯌꯦꯡꯗꯕꯒꯤ ꯈꯣꯡꯐꯝ ꯑꯃ, ꯈꯨꯗꯛ ꯈꯨꯗꯛꯇ ꯃꯤꯁꯤꯡꯁꯤ ꯍꯦꯟꯊꯠꯄꯒꯤ ꯈꯣꯡꯐꯝ ꯑꯃ ꯈꯖꯤꯛꯇꯪ ꯌꯥꯎꯕ꯭ꯔꯥ, ꯗ꯭ꯔꯦꯀꯣꯅꯤꯌꯟ ꯂꯣꯅꯦꯅ꯫ ꯁꯤꯅ ꯃꯔꯝ ꯑꯣꯏꯔꯀꯥꯟꯗꯅꯤꯀꯣ, ꯑꯣꯄꯣꯖꯤꯁꯟ ꯃꯌꯥꯝꯅ ꯀꯟꯅ ꯂꯥꯎꯗꯅ ꯍꯥꯏꯔꯤꯕ ꯕꯤꯜ ꯑꯁꯤ ꯄꯥꯁ ꯇꯧꯕ ꯌꯥꯔꯣꯏ ꯈꯣꯠꯂꯣꯏ, ꯑꯗ ꯃꯁꯤꯗꯤ ꯂꯣꯏꯅꯃꯛ ꯀꯩꯅꯣ ꯅꯩꯅꯒꯗꯕꯅꯤ ꯀꯥꯏꯅ ꯄꯨꯊꯣꯔꯛꯏꯕ꯫ ꯁꯤꯗꯤ ꯃꯤꯑꯣꯏꯕꯒꯤ ꯀꯩꯅꯣ ꯇꯧꯕꯅꯤ, ꯑꯩꯈꯣꯏꯒꯤ ꯍ꯭ꯌꯨꯃꯦꯟ ꯔꯥꯏꯠ ꯚꯥꯏꯑꯣꯂꯦꯠ ꯇꯧꯕꯗ ꯅꯠꯇꯅ, ꯃꯁꯤꯗꯤ ꯄꯨꯂꯤꯁꯀꯤ ꯔꯥꯏꯖ, ꯑꯥꯔꯃꯤ ꯀꯩꯅꯣꯒꯨꯝꯕ, ꯑꯩꯈꯣꯏꯒꯤ ꯑꯥꯔꯃꯤ ꯔꯨꯜꯁꯀꯨꯝꯕ ꯑꯩꯈꯣꯏꯒꯤ ꯆꯂꯥꯏꯕꯒꯤ ꯑꯗꯨꯒꯨꯝꯂꯕ ꯄꯣꯠꯁꯛ ꯑꯃ ꯑꯣꯏꯔꯛꯀꯅꯤ ꯀꯥꯏꯅ ꯇꯣꯉꯥꯟ ꯇꯣꯉꯥꯟꯕ ꯀꯣꯡꯒ꯭ꯔꯦꯁꯀꯤ ꯂꯨꯆꯤꯡꯕꯁꯤꯡ, ꯇꯣꯉꯥꯟ ꯇꯣꯉꯥꯟꯕ AIMIMꯒꯤ ꯂꯨꯆꯤꯡꯕꯁꯤꯡ, ꯑꯗꯨꯒ ꯁꯃꯥꯖꯋꯥꯗꯤ ꯀꯥꯡꯕꯨꯁꯤꯡꯁꯤꯅꯒ ꯀꯟꯅ ꯑꯣꯄꯣꯖ ꯇꯧꯔꯤꯁꯦ꯫ ꯑꯗ ꯃꯁꯤ ꯇꯨꯡꯗ ꯃꯈꯣꯏꯁꯨ ꯀꯨꯏꯅ ꯔꯥꯖꯅꯤꯇꯤ ꯇꯧꯔꯛꯄ ꯌꯥꯎꯕꯅꯤꯅ, ꯃꯈꯣꯏꯁꯨ ꯃꯣꯏꯒꯤ ꯐ꯭ꯌꯨꯆꯔꯗꯨ ꯎꯔꯤꯕꯅꯤꯅ, ꯃꯁꯤꯅ ꯀꯩꯅꯣ ꯇꯧꯕꯅꯤ꯫ ꯑꯁꯤꯅ ꯃꯔꯝ ꯑꯣꯏꯔꯀꯥꯟꯗ ꯃꯈꯣꯏ ꯄꯥꯁꯇꯨ ꯇꯧꯈ꯭ꯔꯕ꯭ꯔꯥꯅ ꯂꯧꯋꯦꯅ ꯈꯟꯕꯗ꯫ ꯑꯗꯨꯕꯨ ꯑꯃꯤꯠ ꯁꯥꯍꯅ ꯃꯁꯤ ꯀꯩꯅꯣ ꯇꯧꯅꯅꯕ ꯑꯩꯈꯣꯏꯒꯤ ꯖꯣꯏꯟꯠ ꯄꯥꯔꯂꯤꯌꯥꯃꯦꯟꯇꯔꯤ ꯀꯃꯤꯇꯤ ꯑꯃ ꯁꯦꯝꯃꯀꯥꯟꯗ ꯃꯊꯪꯒꯤ ꯄꯥꯔꯂꯤꯌꯥꯃꯦꯟ ꯐꯝꯕꯗ ꯄꯨꯊꯣꯛꯑꯀꯥꯟꯗ ꯃꯁꯤꯒꯤ ꯑꯃꯨꯛ ꯍꯟꯅ ꯅꯩꯅꯕ, ꯁꯤꯒꯤꯗꯃꯛꯇ ꯃꯤ 31ꯅ ꯁꯥꯕ ꯀꯩꯅꯣ ꯑꯃ ꯁꯦꯝꯃꯦ ꯀꯥꯏꯗꯅ ꯑꯩꯈꯣꯏꯒꯤ ꯑꯃ ꯁꯦꯝꯕꯒꯤ ꯀꯩꯅꯣꯗꯤ ꯂꯩꯈ꯭ꯔꯦ꯫ ꯑꯗꯨꯕꯨ ꯁꯦꯝꯒꯗꯣꯔꯤꯁꯤ ꯀꯔꯝꯕ ꯑꯩꯈꯣꯏꯒꯤ ꯔꯥꯖꯅꯤꯇꯤ ꯗꯣꯜ, ꯍꯣꯏ, ꯃꯣꯏ ꯃꯤꯛꯁ ꯇꯧꯔ ꯁꯦꯝꯃꯛꯄ ꯌꯥꯏ, ꯇꯣꯉꯥꯟ ꯇꯣꯉꯥꯟꯕ ꯔꯥꯖꯅꯤꯇꯤ ꯗꯣꯜꯗꯒꯤ ꯄꯥꯔꯂꯤꯌꯥꯃꯦꯟ ꯀꯩꯅꯣꯁꯤꯗ꯫ ꯑꯗꯨꯕꯨ ꯈ꯭ꯋꯥꯏ ꯂꯨꯔꯛꯏꯗꯤ ꯃꯁꯤꯗ ꯏꯔꯥꯏ ꯂꯥꯏꯅ ꯄꯨꯊꯣꯛꯑꯀꯥꯟꯗ ꯉꯁꯤ ꯑꯃꯤꯠ ꯁꯥꯍ ꯑꯩꯈꯣꯏꯒꯤ ꯍꯣꯝ ꯃꯤꯅꯤꯁꯇꯔꯒꯤ ꯀꯩꯅꯣꯁꯤ ꯃꯥꯅ ꯑꯊꯨꯕꯗ ꯄꯨꯊꯣꯔꯛꯑꯀꯥꯟꯗ ꯌꯥꯝ ꯊꯨꯅ ꯃꯁꯤ ꯏꯟꯇ꯭ꯔꯗ꯭ꯌꯨꯁ ꯇꯧꯅꯕꯒꯤ ꯄꯨꯊꯣꯔꯛꯏꯁꯦ, ꯃꯁꯤꯗꯤ ꯃꯥꯡꯖꯧꯅꯅ ꯃꯃꯥꯡꯒꯤ ꯄꯥꯔꯂꯥꯃꯦꯟꯇꯨꯗ ꯄꯨꯊꯣꯛꯑꯀꯥꯟꯗ ꯃꯁꯤ ꯃꯊꯪꯒꯤ ꯕꯤꯜ ꯀꯩꯅꯣꯗ ꯄꯨꯊꯣꯛꯁꯦ, ꯃꯁꯤꯒꯤ ꯇꯣꯉꯥꯟ ꯇꯣꯉꯥꯟꯕ ꯑꯣꯄꯤꯅꯤꯌꯟ ꯄꯤꯕꯤꯔꯛꯎ ꯀꯥꯏꯗꯅ ꯑꯩꯈꯣꯏꯒꯤ ꯅꯩꯅꯔꯝꯃꯒꯗꯤ ꯅꯩꯅꯕꯒꯤ ꯈꯨꯗꯣꯡꯆꯥꯕ ꯅꯠꯇ꯭ꯔꯒ ꯃꯥꯅ ꯂꯣꯏꯅꯃꯛ ꯑꯗꯨ ꯂꯣꯏꯅꯃꯛꯁꯤ ꯍꯣꯝꯋꯥꯔꯛ ꯇꯧꯅꯔꯀꯥꯟꯗ ꯃꯥꯒꯤ ꯃꯥꯒꯤ ꯑꯈꯪ ꯑꯍꯩ ꯃꯌꯥꯝ, ꯂꯤꯒꯦꯜ ꯑꯦꯛꯁꯄꯥꯔꯠ ꯃꯌꯥꯝ ꯇꯥꯟꯅꯔꯀꯥꯟꯗ ꯄꯨꯊꯣꯔꯀꯥꯟꯗ ꯐꯝꯃꯤꯕ ꯉꯁꯥꯏ 500ꯒ ꯀꯌꯥ ꯍꯥꯏꯕꯅꯣ ꯀꯀꯥꯅ ꯍꯥꯏꯗꯤ MP ꯃꯌꯥꯝꯗꯣ, ꯇꯣꯉꯥꯟ ꯇꯣꯉꯥꯟꯕ ꯂꯤꯗꯔ ꯃꯌꯥꯝꯗꯣ, ꯑꯗꯨꯒꯤ ꯃꯤꯁꯤꯡꯗꯨꯒꯤ ꯂꯣꯏꯅꯃꯛ ꯐꯨꯜ ꯅꯣꯂꯦꯖ ꯂꯩꯔꯀꯥꯟꯗ ꯃꯁꯤꯒꯤ ꯃꯦꯔꯤꯠ ꯑꯦꯟ ꯗꯤꯃꯦꯔꯤꯠꯇꯨ ꯅꯩꯅꯔꯀꯥꯟꯗ ꯇꯧꯔꯝꯃꯒꯗꯤ ꯀꯩꯁꯨ ꯁꯨꯛ ꯌꯥꯝꯅ ꯀꯟꯇ꯭ꯔꯣꯚꯔꯁꯤꯌꯦꯜ ꯑꯣꯏꯕ ꯅꯠꯇ꯭ꯔꯒ ꯑꯩꯈꯣꯏꯒꯤ ꯀꯩꯅꯣꯁꯦ, ꯄꯥꯔꯂꯥꯃꯦꯟꯗ ꯆꯔꯥꯡꯅꯕ ꯊꯣꯛꯏꯁꯦ, ꯃꯁꯤ ꯊꯣꯛꯑꯝꯃꯣꯏ ꯍꯥꯏꯕꯒꯤ ꯀꯩꯅꯣꯗꯨꯅꯤꯀꯣ ꯑꯩꯅ ꯊꯝꯖꯔꯤꯁꯦ꯫ ꯑꯗꯨꯅ ꯁꯤꯒꯤ ꯑꯩꯅ ꯁꯛꯁꯦꯁ ꯑꯣꯏꯗꯦ ꯍꯥꯏꯖꯈꯤꯕꯗꯣ, ꯕꯤꯜꯗꯤ ꯌꯥꯗ ꯌꯥꯗꯅ ꯑꯣꯄꯣꯖ ꯇꯧ ꯇꯧꯅ ꯉꯁꯤꯒꯤ ꯂꯣꯛ ꯁꯚꯥꯗ 12, ꯔꯥꯖ꯭ꯌ ꯁꯚꯥꯗ 14 ꯄꯥꯁ ꯇꯧꯈ꯭ꯔꯦ꯫ ꯑꯗꯨ ꯃꯊꯛꯇ ꯁ꯭ꯇꯥꯔ ꯀꯣꯏꯁꯟ 419 ꯄꯨꯊꯣꯛꯄ ꯀꯥꯟꯗ ꯁꯨꯞꯅꯇꯒꯤ ꯃꯁꯤꯁꯨ ꯏꯟ ꯔꯤꯇꯟ ꯄꯤꯕ ꯅꯠꯇꯕ, 55ꯁꯤꯗ ꯃꯌꯥꯝꯒꯤ ꯀ꯭ꯔꯥꯎꯗꯦꯗ ꯃꯔꯛꯇꯨꯗ ꯈꯔ ꯂꯥꯎ ꯈꯣꯡꯉꯀꯥꯟꯗ ꯄꯤꯈꯤꯕꯒꯤ ꯀꯔꯤ ꯍꯥꯏꯅꯣ ꯈꯪꯍꯧꯗꯕꯤꯗ ꯑꯗꯨꯃꯥꯏꯅ ꯄꯤꯕꯒꯤ ꯋꯥꯐꯝ ꯑꯃ ꯂꯩꯔꯦ꯫ ꯑꯗꯨꯅ ꯍꯥꯏꯔꯤꯕ ꯀꯩꯅꯣꯁꯤꯡ ꯑꯁꯦ ꯃꯁꯤꯃ ꯑꯩꯈꯣꯏ ꯌꯥꯝꯅ ꯁꯨꯃꯥꯏꯅ ꯇꯧꯗꯅ ꯏꯟꯗꯤꯌꯥꯁꯤ ꯂꯩꯉꯥꯛꯁꯤ ꯉꯥꯛꯑꯀꯥꯟꯗꯤ ꯏꯟꯗꯤꯌꯥꯒꯤ ꯁ꯭ꯇꯦꯇꯁꯁꯤ, ꯗꯦꯃꯣꯀ꯭ꯔꯦꯁꯤꯁꯤ ꯀꯗꯥꯏꯗꯅꯣ ꯍꯥꯏꯕꯗꯨꯃ ꯑꯩ ꯀꯩꯅꯣ ꯇꯧꯅꯤꯡꯉꯤ꯫ ꯑꯗꯨꯅ ꯗꯦꯃꯣꯀ꯭ꯔꯦꯁꯤ ꯑꯣꯏꯕ ꯇꯥꯔꯒꯗꯤ ꯑꯣꯄꯣꯖꯤꯁꯟ ꯍꯥꯏꯕ ꯂꯩꯇꯦ, ꯔꯨꯂꯤꯡ ꯍꯥꯏꯕ ꯂꯩꯇꯦ, ꯂꯣꯏꯅꯃꯛ ꯔꯥꯏꯠ ꯃꯥꯟꯅꯔꯀꯥꯟꯗ ꯏꯟꯗꯤꯌꯥꯒꯤ ꯐꯅꯕ ꯀꯩꯅꯣꯗꯨꯗꯤ ꯃꯣꯏꯅ ꯁꯦꯝꯒꯗꯕꯅꯦꯕ꯫ ꯑꯗꯨꯕꯨ ꯑꯣꯄꯣꯖꯤꯁꯟ ꯀꯥꯡꯕꯨꯅ ꯂꯣꯏꯅꯃꯛ ꯊꯣꯛꯂꯛꯀꯥꯟꯗ ꯑꯣꯄꯣꯖ ꯇꯧꯔꯤꯁꯦ, ꯍꯣꯏ, BJPꯅ ꯇꯧꯔꯒꯗꯤ, ꯑꯩ ꯔꯨꯂꯤꯡ ꯄꯥꯔꯇꯤꯅ ꯇꯧꯔꯒꯗꯤ ꯑꯩꯈꯣꯏ ꯑꯣꯄꯣꯖꯤꯁꯟꯒꯤ ꯏꯊꯧꯅꯤ ꯇꯧꯅꯤ ꯍꯥꯏꯕꯒꯤ ꯋꯥꯈꯜꯂꯣꯟ ꯂꯩꯔꯝꯕꯗꯤ ꯌꯥꯏ, ꯂꯩꯔꯝꯗꯕꯁꯨ ꯌꯥꯏ꯫ ꯑꯗꯨꯕꯨ ꯁꯨꯄ꯭ꯔꯤꯝ ꯀꯣꯔꯠꯀꯤ ꯀꯔꯤꯒꯤ ꯂꯣ ꯀꯣꯔꯠ ꯃꯌꯥꯝ ꯑꯃ ꯂꯩꯔꯤ, ꯀꯣꯟꯁꯇꯤꯇ꯭ꯌꯨꯁꯟ ꯅꯩꯅꯕ ꯃꯌꯥꯝ ꯑꯃ ꯂꯩꯔꯤꯑꯕ꯫ ꯁꯤ ꯂꯣꯏꯅꯃꯛꯁꯤꯒꯤ ꯑꯣꯄꯣꯅꯦꯟ ꯄꯨꯜ ꯇꯧꯔꯀꯥꯟꯗ ꯃꯁꯤꯅ ꯍꯌꯦꯡ ꯐ꯭ꯌꯨꯆꯔꯗ ꯐꯔꯛꯀꯅꯤ ꯅꯠꯇ꯭ꯔꯒ ꯐꯔꯛꯑꯣꯏ ꯍꯥꯏꯕꯁꯦ ꯃꯁꯤꯃ ꯄꯨꯊꯣꯛꯑꯀꯥꯟꯗ, ꯐꯖꯅ ꯄꯨꯊꯣꯛꯑꯀꯥꯟꯗ ꯃꯌꯥꯝ ꯁ꯭ꯃꯨꯠ ꯑꯣꯏꯅ ꯄꯨꯊꯣꯛꯑꯒꯗꯤ ꯑꯩꯈꯣꯏꯅ ꯆꯔꯥꯡꯅꯕ, ꯆꯌꯦꯠꯅꯕꯗꯨ ꯊꯣꯛꯑꯣꯏ ꯍꯥꯏꯕꯗꯨꯅꯤ ꯑꯩꯅ ꯊꯝꯖꯔꯤꯁꯦ꯫ ꯑꯗꯨꯅ ꯑꯩꯒꯤ ꯀꯩꯅꯣꯁꯦ, ꯑꯩꯅ ꯄꯥꯝꯖꯔꯤꯁꯦ, ꯈ꯭ꯋꯥꯏꯗꯒꯤ ꯄꯨꯊꯣꯛꯄ ꯀꯥꯟꯗ ꯍꯧꯖꯤꯛ ꯗꯔꯀꯥꯔ ꯂꯩꯁꯦ, ꯑꯩꯈꯣꯏ ꯀꯀꯥꯅ ꯏꯍꯥꯟ ꯊꯝꯕꯤꯈꯤꯕ, ꯚꯣꯠ ꯂꯦꯞꯇ꯭ꯔꯤꯉꯩꯗ ꯀꯔꯝꯕ ꯃꯤꯁꯤꯅ ꯚꯣꯠ ꯂꯦꯞꯄ ꯌꯥꯒꯗꯒꯦ, ꯂꯦꯞꯍꯟꯒꯗꯒꯦꯁꯦ꯫ ꯑꯩꯈꯣꯏꯒꯤ ꯗꯦꯃꯣꯀ꯭ꯔꯦꯁꯤꯅꯤ ꯍꯥꯏꯗꯅ ꯉꯁꯥꯏ ꯄꯪꯂꯦꯞꯇ ꯂꯦꯞꯍꯜꯂꯒꯗꯤ, ꯄꯪꯂꯦꯞꯇ ꯂꯦꯞꯍꯟꯗꯣꯏꯅꯦꯕ ꯁꯣꯏꯔꯛꯏꯕ ꯃꯌꯥꯝꯁꯦ꯫ ꯍꯌꯦꯡ ꯃꯣꯏꯅ ꯁꯦꯝꯃꯤꯕ ꯀꯩꯅꯣꯁꯤꯁꯨ, ꯕꯤꯜꯁꯤꯁꯨ ꯃꯁꯤ ꯑꯦꯃꯦꯟꯃꯦꯟ ꯇꯧꯔꯛꯄ ꯀꯥꯟꯗ ꯀ꯭ꯔꯥꯏꯝ ꯇꯧꯕ ꯃꯌꯥꯝꯁꯤꯅ ꯀ꯭ꯔꯥꯏꯝ ꯑꯗꯨꯝ ꯇꯧꯔꯛꯇꯅ ꯑꯗꯨꯝ ꯆꯞ ꯃꯥꯟꯅꯅ ꯄ꯭ꯔꯣꯕ꯭ꯂꯦꯝ ꯂꯩꯅꯦꯕ꯫ ꯑꯗꯨꯏ ꯁꯔꯨꯛꯄꯨꯗꯤ ꯍꯥꯟꯅ ꯄ꯭ꯔꯣꯕ꯭ꯂꯦꯝ ꯊꯣꯛꯇ꯭ꯔꯤꯉꯩꯗ ꯄ꯭ꯔꯣꯕ꯭ꯂꯦꯝ ꯊꯣꯛꯇꯅꯕ ꯑꯗꯨꯒꯨꯝꯕ ꯀ꯭ꯔꯥꯏꯝꯗ ꯆꯦꯟꯅꯕ ꯃꯤꯑꯣꯏ ꯃꯌꯥꯝꯁꯦ ꯁꯤ ꯚꯣꯠ ꯂꯦꯞꯍꯟꯗꯕꯅ ꯐꯠꯇ꯭ꯔꯕ? ꯑꯣꯀꯦ꯫ ꯑꯗꯨꯅ ꯃꯁꯤ ꯊꯝꯃꯀꯥꯟꯗ ꯁꯤꯒꯤ ꯀꯩꯅꯣꯁꯦ ꯁꯤ ꯑꯣꯏꯅ ꯑꯦꯃꯦꯟꯃꯦꯟ ꯇꯧꯕꯗꯨꯅ ꯑꯩ ꯆꯨꯝꯒꯗ꯭ꯔꯅ ꯈꯜꯂꯤ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯃꯁꯥꯒꯤ ꯃꯤꯅꯤꯁꯇꯔ ꯐꯝ ꯅꯠꯇ꯭ꯔꯒꯅ MLA ꯐꯝ ꯏꯂꯦꯛꯇꯦꯗ ꯑꯣꯏꯔꯕ ꯃꯇꯨꯡ ꯅꯠꯇꯕꯤꯗ ꯑꯩꯈꯣꯏꯒꯤ ꯍꯥꯏꯔꯤꯕ XYZꯁꯤꯅ ꯑꯩꯈꯣꯏꯒꯤ ꯃꯁꯤ ꯚꯣꯠ ꯂꯦꯞꯀꯅꯤ ꯍꯥꯏꯅꯃꯛꯀꯤ ꯅꯣꯃꯤꯅꯦꯁꯟ ꯐꯥꯏꯜ ꯇꯧꯗ꯭ꯔꯤꯀꯥꯟ, ꯑꯩꯈꯣꯏꯒꯤ ꯍꯥꯟꯅ ꯅꯣꯃꯤꯅꯦꯁꯟ ꯐꯥꯏꯜ ꯇꯧꯕ ꯃꯇꯝꯁꯨ ꯑꯣꯏꯕ ꯌꯥꯏ, ꯑꯗꯨꯕꯨ ꯃꯥꯒꯤ ꯀꯔꯤ ꯀꯔꯤ ꯀꯦꯁ ꯂꯩꯔꯤꯒꯦ, ꯃꯥꯒꯤ ꯕꯦꯛꯒ꯭ꯔꯥꯎꯟꯅ ꯀꯔꯤꯅꯣ ꯍꯥꯏꯕꯁꯦ ꯍꯥꯟꯅ ꯚꯦꯔꯤꯐꯥꯏ ꯇꯧꯕꯁꯤꯅ ꯌꯥꯝꯅꯃꯛ ꯇꯉꯥꯏ ꯐꯗꯦ ꯍꯥꯏꯕ ꯋꯥꯐꯝꯗꯨꯅꯤ ꯊꯝꯕꯤꯔꯤꯁꯦ꯫ ꯌꯥꯝ ꯅꯨꯡꯉꯥꯏꯖꯩ꯫ ꯑꯩ ꯃꯊꯪꯁꯦ ꯃꯅꯤꯍꯥꯔꯗ ꯂꯥꯛꯆꯒꯦ꯫ ꯑꯣꯖꯥ, ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯄ ꯋꯥꯐꯝꯗ ꯍꯥꯏꯕ ꯇꯥꯔꯦ, ꯃꯍꯥꯛꯅ ꯃꯇꯝ ꯑꯃꯗ ꯑꯩꯈꯣꯏ ꯒꯨꯖꯔꯥꯠꯀꯤ ꯍꯣꯝ ꯃꯤꯅꯤꯁꯇꯔ ꯑꯣꯏꯔꯤꯀꯥꯟꯗ ꯑꯩꯈꯣꯏꯒꯤ ꯃꯇꯝꯗꯨꯗ ꯁꯦꯟꯇꯔꯗ ꯑꯩꯈꯣꯏ ꯀꯣꯡꯒ꯭ꯔꯦꯁꯅ ꯂꯩꯉꯥꯛꯏ, ꯃꯇꯝꯗꯨꯗ ꯃꯉꯣꯟꯗ ꯀꯦꯁ ꯃꯌꯥꯝ ꯑꯃ ꯄꯥꯟꯁꯤꯜꯂꯀꯥꯟꯗ ꯃꯍꯥꯛꯁꯦ ꯑꯩꯈꯣꯏꯒꯤ ꯃꯣꯔꯦꯂꯤꯇꯤ ꯒ꯭ꯔꯥꯎꯟꯗ ꯍꯥꯏ ꯇꯥꯔꯦ, ꯃꯍꯥꯛ ꯃꯁꯥꯅ ꯐꯝꯗꯒꯤ ꯔꯤꯖꯥꯏꯟ ꯇꯧꯏ꯫ ꯑꯗꯨꯒ ꯍꯥꯏꯔꯤꯕ ꯃꯥꯒꯤ ꯃꯊꯛꯇ ꯄꯥꯜꯂꯤꯕ ꯀꯦꯁꯁꯤꯡꯁꯦ ꯃꯁꯤ ꯀ꯭ꯂꯤꯌꯥꯔ ꯑꯣꯏꯗ꯭ꯔꯤ ꯐꯥꯎꯕ ꯃꯍꯥꯛ ꯑꯩꯈꯣꯏꯒꯤ ꯀꯟꯁꯇꯤꯇ꯭ꯌꯨꯁꯅꯦꯜ ꯄꯣꯁ ꯑꯃꯠꯇ ꯄꯥꯏꯗꯦ ꯍꯥꯏꯕ ꯋꯥꯐꯝ ꯈꯛꯁꯨ ꯐꯣꯡꯗꯣꯛꯏ꯫ ꯃꯁꯥꯗ ꯑꯦꯛꯖꯥꯝꯄꯜ ꯑꯃ ꯁꯦꯠ ꯇꯧꯔꯀꯥꯟꯗ ꯑꯩꯈꯣꯏꯒꯤ ꯍꯥꯏꯔꯤꯕ ꯄꯨꯊꯣꯔꯛꯏꯕ ꯕꯤꯜꯁꯤꯅ ꯑꯩꯈꯣꯏꯒꯤ ꯄꯣꯂꯤꯇꯤꯀꯦꯜ ꯂꯥꯏꯟꯗ ꯆꯪꯉꯛꯏꯕ, ꯄꯣꯂꯤꯇꯤꯛꯁꯇ ꯆꯪꯉꯛꯏꯕ ꯑꯩꯈꯣꯏꯒꯤ ꯑꯦꯅꯤ XYZꯁꯦ ꯑꯩꯈꯣꯏꯒꯤ ꯃꯁꯥꯒꯤ ꯕꯦꯛꯒ꯭ꯔꯥꯎꯟꯁꯤ ꯌꯥꯝ ꯀ꯭ꯂꯤꯌꯥꯔ ꯑꯣꯏꯅ ꯆꯪꯉꯛꯄꯁꯦ ꯌꯥꯝꯅ ꯇꯉꯥꯏ ꯐꯗꯦ꯫ ꯑꯗꯨꯒ ꯂꯩꯕꯥꯛꯀꯤ ꯁꯦꯕꯥ ꯇꯧꯕꯗ ꯑꯩꯈꯣꯏꯒꯤ ꯑꯩꯒꯤ ꯕꯦꯛꯒ꯭ꯔꯥꯎꯟꯁꯦ ꯀ꯭ꯂꯤꯌꯥꯔ ꯑꯣꯏꯕꯁꯦ ꯌꯥꯝꯅꯃꯛ ꯇꯉꯥꯏ ꯐꯗꯦ ꯍꯥꯏꯕ ꯋꯥꯐꯝꯁꯦ ꯑꯦꯛꯖꯥꯝꯄꯜ ꯑꯃ ꯃꯁꯥꯗ ꯄꯤꯔꯀꯥꯟꯗ ꯍꯥꯏꯕ ꯇꯥꯔꯦ, ꯃꯁꯤ ꯃꯥꯒꯤ ꯊꯧꯗꯣꯛꯇ ꯑꯦꯛꯖꯥꯝꯄꯜ ꯑꯃ ꯄꯤꯔꯀꯥꯟꯗ ꯑꯩꯈꯣꯏꯒꯤ ꯐ꯭ꯌꯨꯆꯔꯗ ꯂꯥꯛꯀꯗꯧꯔꯤꯕ ꯑꯩꯈꯣꯏꯒꯤ ꯄꯣꯂꯤꯇꯤꯛꯁꯇ ꯈꯣꯡꯗꯥꯔꯛꯀꯗꯕ ꯃꯤꯑꯣꯏꯁꯤꯡꯗ ꯑꯩꯈꯣꯏꯒꯤ, ꯀꯩ ꯍꯥꯏꯅꯤ, ꯑꯩꯈꯣꯏꯒꯤ ꯑꯦꯗꯚꯥꯏꯁ ꯑꯃ ꯄꯤꯕꯒꯤ ꯇꯥꯏꯞꯇ ꯐꯣꯡꯗꯣꯔꯛꯄ ꯍꯥꯏꯕ ꯇꯥꯔꯦ꯫ ꯃꯁꯥꯒꯤ ꯃꯇꯥꯡꯗꯁꯦ ꯑꯣꯖꯥ ꯀꯃꯥꯏꯅ ꯊꯝꯕꯤꯅꯤꯡꯉꯤ? ꯑꯗꯨꯃꯛꯄꯨ ꯉꯁꯥꯏꯗꯒꯤ ꯈꯟꯅꯔꯛꯄ ꯃꯇꯝꯗ ꯍꯥꯏꯔꯤꯕ ꯑꯩꯈꯣꯏꯒꯤ ꯕꯤꯜꯁꯤꯗꯤ ꯑꯩꯈꯣꯏꯒꯤ ꯌꯥꯝꯅ ꯑꯐꯕꯗꯤ ꯑꯣꯏꯔꯣꯏ ꯍꯥꯏꯕ ꯋꯥꯐꯝꯗꯤ ꯐꯣꯡꯗꯣꯛꯄꯤꯔꯤ꯫ ꯀꯃꯥꯏꯅ ꯊꯝꯕꯤꯅꯤꯡꯉꯤ ꯑꯣꯖꯥ? ꯍꯧꯖꯤꯛꯀꯤꯗꯨ ꯃꯥꯒꯤꯗꯨ, ꯃꯥꯒꯤꯅ ꯃꯥꯅ ꯖꯦꯜꯗ ꯂꯩꯔꯨꯕ ꯈꯣꯠꯂꯨꯕꯒꯤ ꯋꯥꯔꯤ ꯑꯗꯨ ꯊꯣꯛꯂꯛꯑꯀꯥꯟꯗ ꯑꯗꯨꯝ ꯀꯩꯅꯣ ꯇꯧꯕꯅꯤ꯫ ꯑꯗꯨ ꯃꯥꯅ ꯍꯥꯏꯗꯤ ꯃꯥꯏ ꯃꯔꯥꯜ ꯂꯩꯇꯦ, ꯀꯣꯟꯅ ꯃꯔꯥꯜ ꯂꯩꯇꯦ ꯍꯥꯏꯔꯀꯥꯟꯗ ꯃꯥ ꯀꯣꯟꯅ ꯑꯃꯨꯛ ꯔꯥꯖꯅꯤꯇꯤꯗ ꯈꯣꯡꯗꯥꯔꯛꯄꯅꯤ, ꯃꯥꯏ ꯃꯟꯇ꯭ꯔꯤ ꯑꯇꯩ ꯑꯇꯩ ꯂꯧꯋꯦ ꯍꯥꯏꯕꯅꯦꯕ꯫ ꯒꯨꯖꯔꯥꯠꯀꯤ ꯔꯥꯌꯣꯠꯀꯤ ꯄ꯭ꯔꯣꯕ꯭ꯂꯦꯝꯗꯨ ꯌꯥꯝ ꯆꯥꯎꯅ ꯑꯩꯈꯣꯏꯒꯤ ꯂꯝꯖꯤꯡꯈꯤꯕ ꯍꯥꯏꯕ ꯇꯥꯔꯦ꯫ ꯑꯗꯨꯒꯤ ꯍꯦꯠ ꯑꯣꯏꯅ ꯆꯦꯟꯈꯤꯕꯗꯤꯁꯤ ꯃꯥ ꯈꯛꯇ ꯅꯠꯇꯦ, ꯃꯣꯗꯤ ꯐꯥꯎꯗ ꯆꯦꯟꯅꯕ꯭ꯔꯥ ꯀꯩꯅꯣꯝ ꯇꯧꯈꯤꯕꯅꯤ, ꯃꯣꯏ ꯑꯅꯤꯃꯛ ꯃꯌꯥꯝ ꯑꯃ ꯁꯤꯗꯅ ꯈꯣꯠꯇꯅ ꯇꯧꯈꯤꯕꯗꯣ꯫ ꯑꯗꯨ ꯃꯇꯝꯗꯨꯗ ꯍꯦꯛꯇ ꯐꯥ ꯌꯥꯄꯣꯟꯇꯦ꯫ ꯑꯗꯨꯗ ꯐꯥꯔꯀꯥꯟꯗ ꯑꯇꯣꯞꯄ ꯔꯥꯖꯅꯤꯇꯤ ꯗꯣꯜꯒꯤ ꯅꯠꯇ꯭ꯔꯒꯁꯨ ꯑꯇꯣꯞꯄ ꯃꯥꯒꯤ ꯀꯣꯂꯤꯛ ꯒꯨꯖꯔꯥꯠꯀꯤ ꯃꯇꯝꯗꯨꯗ ꯃꯤꯅꯤꯁꯇꯔ ꯀꯔꯤ ꯀꯔꯤ ꯐꯥꯗ꯭ꯔꯀꯥꯟꯗ ꯃꯉꯣꯟꯗ ꯐꯥꯔꯤꯁꯤ ꯀꯔꯤꯒꯤꯅꯣ ꯍꯥꯏꯗꯣ, ꯁꯤꯗꯤ ꯃꯥꯅ ꯈꯪꯒꯗꯕꯅꯤ꯫ ꯃꯥꯅ ꯃꯌꯥꯝꯗ ꯍꯥꯏꯖꯤꯟꯕꯅꯦ, "ꯑꯩ ꯁꯨꯃꯥꯏꯅ ꯇꯧꯗꯅ ꯀꯩꯅꯣ ꯇꯧꯗꯦ" ꯀꯀꯥꯏꯗꯨꯗꯤ ꯃꯥꯏ ꯃꯔꯥꯟ ꯀꯨꯞꯄ ꯌꯥꯅꯕ ꯄꯥꯏ ꯍꯥꯏꯖꯤꯟꯕꯅꯦ ꯍꯥꯏꯗꯅ ꯑꯩꯗꯤ ꯊꯝꯅꯤꯡꯉꯤ꯫ ꯃꯔꯝꯗꯤ ꯊꯣꯛꯈꯤꯕ ꯔꯥꯏꯑꯣꯠꯇꯨ ꯏꯔꯥꯏ ꯂꯥꯏꯕ ꯔꯥꯏꯑꯣꯠ ꯅꯠꯇꯦ꯫ ꯑꯗꯨꯗ ꯊꯣꯛꯈꯤꯕ ꯔꯥꯏꯑꯣꯠꯇꯨꯅ ꯃꯔꯝ ꯑꯣꯏꯔꯀꯥꯟꯗ ꯃꯥ ꯐꯥꯕꯅꯤ꯫ ꯑꯗꯨꯅ ꯐꯥꯕꯅꯤꯅ ꯃꯥ ꯖꯦꯜꯗ ꯂꯩꯔꯕ ꯃꯇꯨꯡꯗ ꯊꯥꯗꯣꯔꯛꯏ꯫ ꯑꯗꯨ ꯊꯥꯗꯣꯔꯛꯑ ꯃꯇꯨꯡꯗ ꯃꯥꯒꯤ ꯁ꯭ꯇꯦꯠꯇ ꯀꯦꯁ ꯇꯧꯅꯕ ꯍꯥꯏꯁꯤꯗꯤ ꯃꯥꯅ ꯑꯗꯨꯝ ꯉꯝ ꯇꯥꯕꯅꯤ꯫ ꯀꯩꯅꯣꯗ ꯃꯥꯏ ꯃꯈꯨꯠꯇ ꯂꯣꯏ ꯂꯩꯕꯅꯤꯅ, ꯖꯖ ꯈꯪꯗꯦ ꯑꯃ ꯈꯪꯗꯦ꯫ ꯑꯗꯨ ꯆꯨꯝꯃꯀꯥꯟꯗ ꯃꯥꯁꯤ ꯀꯩꯝꯇ ꯃꯔꯥꯜ ꯂꯩꯇꯦꯅ ꯊꯥꯗꯣꯛꯑꯀꯥꯟꯗ ꯃꯥ ꯀꯩꯅꯣ ꯇꯧꯋꯦ ꯍꯥꯏꯕꯅꯤ꯫ ꯑꯗꯨꯅ ꯃꯁꯤꯗꯤ ꯁꯤꯅ ꯃꯥꯒꯤ ꯁ꯭ꯇꯦꯠꯀꯤ ꯄ꯭ꯔꯣꯕ꯭ꯂꯦꯝꯅꯤ꯫ ꯑꯗꯨꯅ ꯁꯤꯗꯤ ꯂꯥꯛꯏꯕ ꯂꯩꯁꯤꯗꯤ ꯑꯩ ꯈꯛ ꯐꯔꯀꯥꯟꯗ ꯌꯥꯗꯕ ꯈꯔ ꯂꯩꯌꯦꯕ꯫ ꯑꯩ ꯈꯛꯇꯪ ꯅꯤꯇꯤ ꯅꯤꯌꯣꯝ ꯆꯨꯝꯅ ꯆꯠꯂꯀꯥꯟꯗ ꯑꯩꯅ ꯑꯄꯥꯝꯕ ꯅꯠꯇ꯭ꯔꯒ ꯀꯩꯅꯣ ꯇꯧꯅꯤꯒ ꯀꯥꯏꯅ ꯈꯟꯕ ꯋꯥꯈꯜꯗꯨꯗꯤ ꯌꯥꯔꯣꯏꯕ꯫ ꯏꯟꯗꯤꯌꯥꯁꯤꯗꯤ ꯍꯣꯜꯅꯦꯕ꯫ ꯆꯥꯎꯈ꯭ꯔꯕ ꯏꯟꯗꯤꯌꯥꯁꯤꯒꯤ ꯃꯥ ꯈꯛꯇꯪꯒꯤ ꯊꯣꯛꯂꯛꯄ ꯋꯥꯈꯜꯂꯣꯟꯗꯨꯅ ꯂꯣꯏꯅꯃꯛ ꯃꯁꯤꯅ ꯄꯥꯔꯂꯥꯃꯦꯟꯗ ꯄꯨꯊꯣꯛꯑꯀꯥꯟꯗ ꯑꯩꯅ ꯍꯣꯝ ꯃꯤꯅꯤꯁꯇꯔꯅꯤ ꯅꯠꯇ꯭ꯔꯒ ꯑꯩꯅ ꯄ꯭ꯔꯥꯏꯝ ꯃꯤꯅꯤꯁꯇꯔꯅꯤ, ꯑꯩꯅ ꯄꯨꯊꯣꯛꯏꯕ ꯕꯤꯜ ꯅꯠꯇ꯭ꯔꯒ ꯑꯩꯒꯤ ꯄꯥꯔꯇꯤꯁꯤꯅ ꯄꯨꯊꯣꯛꯏꯕ ꯁꯤꯒꯨꯝꯕ ꯀꯩꯅꯣꯁꯤꯡꯁꯦ, ꯏꯟꯇ꯭ꯔꯣꯗ꯭ꯌꯨꯁ ꯇꯧꯔꯤꯕ ꯑꯩꯈꯣꯏꯒꯤ ꯕꯤꯜ ꯃꯌꯥꯝꯁꯤ ꯄꯥꯁ ꯇꯧꯔꯀꯥꯟꯗ ꯑꯩꯈꯣꯏꯒꯤ ꯏꯟꯗꯤꯌꯥ ꯂꯩꯉꯥꯛꯅꯤ ꯍꯥꯏꯕ ꯋꯥꯈꯜꯗꯨꯃꯗꯤ ꯑꯩꯗꯤ ꯂꯥꯟꯕ꯭ꯔꯅ ꯈꯜꯂꯤ ꯀꯩꯅꯣ꯫ ꯑꯗꯨꯅ ꯃꯁꯤ ꯇꯧꯔꯦ, ꯑꯩ ꯉꯁꯥꯏ ꯃꯃꯥꯡꯗ ꯊꯝꯖꯈꯤꯕꯗꯣ, ꯁꯤꯒꯨꯝꯕ ꯕꯤꯜ ꯑꯔꯨꯕꯁꯤꯃ ꯄꯨꯊꯣꯛꯀꯅꯤ ꯍꯥꯏꯕ ꯇꯥꯔꯒꯗꯤ ꯃꯃꯥꯡꯒꯤ ꯄꯥꯔꯂꯥꯃꯦꯟꯇꯨꯗ ꯃꯥꯅ ꯁꯤꯒꯤ ꯏꯟꯇ꯭ꯔꯣ ꯇꯧꯕ ꯍꯧꯔꯝꯃꯗꯕꯅꯦꯕ꯫ ꯏꯟꯇ꯭ꯔꯣ ꯇꯧꯕ ꯍꯧꯔꯝꯃꯀꯥꯟꯗ ꯁꯤꯒꯤ ꯀꯩꯅꯣꯁꯤ ꯈꯟꯅꯅꯕꯒꯤ ꯃꯌꯥꯝꯁꯦ ꯄꯤꯊꯣꯛꯑꯀꯥꯟꯗ ꯑꯗꯨꯝ ꯂꯥꯏꯕꯅꯦꯕ꯫ ꯍꯧꯖꯤꯛꯄꯨꯗꯤ ꯃꯥ ꯊꯥ ꯃꯊꯪꯒꯤ ꯄꯥꯔꯂꯥꯃꯦꯟꯇ ꯄꯨꯊꯣꯛꯀꯅꯦꯅ ꯍꯥꯏꯔꯦ, ꯑꯃꯨꯛ ꯀꯩꯅꯣ ꯇꯧꯕꯗꯨꯗ꯫ ꯉꯁꯥꯏꯒꯤ ꯖꯣꯏꯟ ꯀꯃꯤꯇꯤꯗꯨꯅ ꯄꯨꯊꯣꯛꯑꯅ ꯃꯣꯏꯒꯤ ꯅꯩꯅꯔꯀꯥꯟꯗ ꯃꯤ 31ꯗꯨꯅ ꯇꯧꯅꯤ ꯈꯣꯠꯅꯤ ꯍꯥꯏꯕꯨꯗꯤ ꯊꯝꯈ꯭ꯔꯦ꯫ ꯑꯗꯨ ꯑꯣꯏꯔꯒꯁꯨ ꯃꯥ ꯈꯛꯇꯒꯤ ꯑꯄꯥꯝꯕꯗ, BJPꯒꯤ ꯑꯄꯥꯝꯕ ꯈꯛꯇꯗ ꯆꯠꯄ ꯌꯥꯔꯣꯏꯕ꯫ ꯉꯁꯥꯏ ꯑꯩꯈꯣꯏꯒꯤ ꯄꯦꯅꯦꯂꯤꯁꯁꯤꯡꯅ ꯊꯝꯕꯤꯈꯤꯕꯗꯨ, ꯁꯤꯗꯤ ꯃꯅꯤꯄꯨꯔ, ꯏꯟꯗꯤꯌꯥꯁꯤꯗ ꯑꯩꯈꯣꯏꯒꯤ one nation, one religion, one political partyꯒꯤ ꯈꯣꯡꯐꯝꯅꯤ ꯃꯣꯏꯅ ꯇꯧꯔꯛꯏꯕ ꯂꯥꯟꯁꯦ꯫ ꯑꯗꯨꯅ ꯑꯩꯈꯣꯏꯒꯤ ꯍꯣꯏ, ꯃꯌꯥꯝꯅꯕꯨꯗꯤ ꯀꯩꯅꯣꯅꯦ ꯑꯗꯨꯝ ꯍꯥꯏꯅꯈꯤ, ꯑꯩꯈꯣꯏꯒꯤ BJPꯁꯤ ꯍꯤꯟꯗꯨꯒꯤ ꯐꯥꯎꯟꯗꯦꯁꯟꯅꯤ, ꯑꯗꯨꯅꯤ, ꯑꯗꯨꯅꯤ, ꯑꯗꯨꯝ ꯍꯥꯏꯅꯕ ꯃꯌꯥꯝꯁꯨ ꯂꯩꯈ꯭ꯔꯦ꯫ ꯑꯗꯨ ꯑꯣꯏꯕꯗꯨ ꯀꯩꯁꯨ ꯀꯥꯏꯗꯦ꯫ ꯃꯣꯏ ꯃꯃꯥ ꯂꯩꯕꯥꯛ ꯏꯟꯗꯤꯌꯥꯁꯦ ꯂꯣꯏ ꯅꯨꯡꯁꯤꯔꯝꯒꯅꯦꯕ꯫ ꯑꯗꯨ ꯑꯣꯏꯔꯒꯁꯨ ꯂꯩꯔꯤꯕ ꯀꯝꯃꯨꯅꯤꯇꯤꯁꯤꯡꯁꯤꯁꯨ how to treat, ꯀꯃꯥꯏꯅ ꯇꯧꯗꯅ ꯑꯩꯈꯣꯏ ꯂꯣꯏꯅꯒꯗꯒꯦ ꯍꯥꯏꯕꯁꯦ, ꯁꯤꯗꯤ ꯑꯩꯈꯣꯏ ꯈꯟꯐꯝ ꯊꯣꯛꯑꯦ ꯍꯥꯏꯕꯅꯤꯗꯅ꯫ ꯑꯗꯨꯒꯤ ꯃꯊꯛꯇ ꯇꯧꯔꯤꯕ ꯔꯥꯖꯅꯤꯇꯤ ꯀꯥꯡꯕꯨꯁꯤꯡꯁꯦ, ꯑꯩꯅ ꯁꯨꯄ꯭ꯔꯤꯝ ꯑꯣꯏꯕ ꯇꯥꯔꯒꯗꯤ, ꯑꯣꯄꯣꯖꯤꯁꯟ ꯂꯩꯇꯕ ꯇꯥꯔꯒꯗꯤ, ꯉꯁꯥꯏ ꯃꯥꯅ ꯇꯧꯅꯤꯡꯕ, ꯃꯥꯅ ꯂꯣꯏꯅꯃꯛ ꯀꯩꯅꯣ ꯇꯧꯅꯤꯡꯕꯁꯦ ꯂꯣꯏ ꯇꯧꯗꯣꯔꯤꯅꯦꯕ ꯊꯕꯛꯁꯦ꯫ ꯑꯗꯨꯅ ꯑꯣꯄꯣꯖꯤꯁꯟ ꯍꯥꯏꯔꯤꯁꯤꯗꯤ ꯃꯥꯅ ꯇꯧꯔꯛꯄꯗꯨꯗ ꯑꯐꯕ ꯐꯠꯇꯕꯗꯨ, ꯑꯐꯕꯅ ꯐꯩ, ꯐꯠꯇꯕꯗꯨꯅ ꯐꯠꯇꯦ ꯍꯥꯏꯕꯒꯤ ꯑꯗꯨꯒꯨꯝꯕ ꯃꯉꯣꯟꯗ ꯑꯣꯄꯣꯖ ꯇꯧꯕ, ꯃꯥꯒꯤ ꯁꯞꯄꯣꯔꯠ ꯇꯧꯕꯒꯨꯝꯕꯅꯦꯕ꯫ ꯑꯗꯨ ꯅꯠꯇꯅ ꯑꯣꯄꯣꯖꯤꯁꯟ ꯑꯝꯇꯅ ꯅꯠꯇ꯭ꯔꯒ ꯀꯅꯥꯒꯨꯝꯕ ꯑꯝꯇꯅ ꯑꯩꯒꯤ ꯏꯊꯛꯇ ꯋꯥ ꯉꯥꯡꯕ ꯌꯥꯔꯣꯏ, ꯑꯗꯨꯅ ꯑꯩꯈꯣꯏꯒꯤ ꯏꯊꯛꯇ ꯉꯥꯡꯕ ꯌꯥꯔꯣꯏ꯫ ꯑꯗꯨꯅ ꯇꯣꯉꯥꯟ ꯇꯣꯉꯥꯟꯕ ꯁ꯭ꯇꯦꯠꯁꯤꯡꯗ ꯅꯠꯇ꯭ꯔꯒꯗꯤ ꯑꯩꯈꯣꯏꯒꯤ ꯌꯨꯅꯤꯌꯟ, ꯑꯩꯈꯣꯏꯒꯤ ꯒꯔꯃꯦꯟ ꯍꯥꯏꯇꯥꯔꯦ, ꯍꯧꯖꯤꯛ ꯄꯥꯏꯔꯤꯕ ꯁꯦꯟꯇꯔꯒꯤ ꯑꯣꯏꯕ ꯒꯔꯃꯦꯟꯁꯤꯗ ꯇꯣꯉꯥꯟꯕ ꯄꯥꯔꯇꯤ ꯑꯃꯇ ꯆꯪꯁꯤꯜꯂꯀꯥꯟꯗ ꯑꯩꯈꯣꯏꯒꯤ ꯏꯊꯛꯇ ꯋꯥ ꯉꯥꯡꯕ ꯌꯥꯔꯣꯏ꯫ ꯅꯠꯇ꯭ꯔꯀꯥꯟꯗ ꯑꯩꯈꯣꯏꯁꯤ ꯇꯣꯉꯥꯟ ꯇꯣꯉꯥꯟꯕ ꯄꯥꯔꯇꯤ ꯑꯃꯇꯅ ꯑꯩꯈꯣꯏ ꯏꯟꯗꯤꯌꯥꯁꯤ ꯂꯩꯉꯥꯛꯍꯜꯂꯣꯏ, ꯑꯩꯈꯣꯏ ꯈꯛꯇꯅ, BJP ꯈꯛꯇꯅ ꯂꯩꯉꯥꯛꯑꯒ ꯑꯩꯈꯣꯏꯒꯤ ꯏꯟꯗꯤꯌꯥꯁꯤ ꯑꯩꯈꯣꯏꯒꯤ ꯆꯞ ꯆꯥꯕ ꯑꯗꯨꯒꯨꯝꯂꯕ BJPꯒꯤ ꯃꯈꯣꯏꯒꯤ ꯇꯥꯔꯒꯦꯠꯇꯨ ꯐꯪꯅꯕ ꯍꯣꯠꯅꯒꯅꯤ ꯍꯥꯏꯕꯒꯤ ꯋꯥꯈꯜꯂꯣꯟꯗ ꯆꯠꯂꯒꯗꯤ ꯑꯗꯨꯗꯤ ꯌꯥꯔꯔꯣꯏ ꯍꯥꯏꯕꯅꯤꯗ꯫ ꯑꯗꯨꯗ ꯆꯠꯄꯒꯤ ꯃꯑꯣꯡ ꯑꯃ ꯃꯥꯟꯕꯁꯦ, ꯃꯥꯒꯤ ꯄꯨꯊꯣꯛꯏꯕ ꯕꯤꯜꯁꯦ, ꯁꯤ ꯑꯣꯏꯔꯒꯗꯤ ꯉꯁꯥꯏ ꯃꯅꯤꯄꯨꯔꯁꯤ ꯍꯧꯖꯤꯛ, ꯑꯦꯛꯖꯥꯝꯄꯜꯅꯦ ꯑꯩꯅ ꯄꯤꯖꯗꯣꯏꯁꯦ꯫ ꯑꯗꯨ ꯍꯧꯖꯤꯛ ꯑꯩꯈꯣꯏꯒꯤ MLAꯁꯤꯡꯁꯤ ꯂꯣꯏ ꯑꯦꯅꯤꯃꯦꯇꯦꯗ ꯁꯁꯄꯦꯟꯗ ꯂꯣꯏ ꯊꯝꯈ꯭ꯔꯦ꯫ ꯁꯁꯄꯦꯟꯁꯤ ꯃꯣꯏꯒꯤ ꯒꯚꯔꯟꯃꯦꯟ ꯁꯦꯝꯃꯅꯤ, ꯁꯦꯝꯃꯅꯤ, ꯁꯦꯝꯃꯅꯤ ꯁꯦꯝꯗ꯭ꯔꯤꯁꯤ ꯐꯅ ꯌꯥꯝꯃꯦ꯫ ꯁꯦꯝꯁꯦ ꯊꯥ 6 ꯍꯧꯈ꯭ꯔꯦ꯫ ꯑꯅꯥꯗꯔ ꯊꯥ 6 ꯑꯃꯒ ꯁꯥꯡꯗꯣꯛꯇꯅ PRꯁꯤ ꯑꯅꯥꯗꯔ ꯊꯥ 6 ꯑꯃꯒ ꯂꯩ꯫ ꯏꯠ ꯃꯦ ꯕꯤ ꯃꯔꯛꯁꯤꯗ ꯁꯦꯝꯕ ꯌꯥꯏ, ꯁꯦꯝꯗꯕ ꯌꯥꯏ꯫ ꯑꯗꯣ ꯁꯤ ꯊꯥ 6ꯁꯤ ꯑꯃꯨꯛ ꯂꯥꯟꯊꯣꯛꯑꯀꯥꯟꯗ ꯑꯅꯥꯗꯔ ꯊꯥ 6 ꯑꯗꯨꯝ ꯊꯝꯈꯤꯕꯁꯨ ꯌꯥꯏ꯫ ꯁꯨꯃꯥꯏꯅ ꯇꯧꯗꯅ ꯇꯧꯔꯀꯥꯟꯗ ꯃꯈꯣꯏꯅ ꯁꯨꯞꯆꯜꯂꯀꯥꯟꯗ ꯃꯥꯒ ꯆꯠꯃꯤꯟꯅꯔꯤꯕ ꯄꯥꯔꯇꯤꯁꯤꯕꯨ ꯁꯦꯝꯍꯟꯗ꯭ꯔꯦꯕ꯫ ꯁꯨꯃꯥꯏꯅ ꯇꯧꯗꯅ ꯂꯩꯔꯤꯕ ꯀꯩꯅꯣꯒꯤ MLAꯁꯤꯡꯁꯤꯅ ꯄꯨꯟꯁꯤꯜꯂꯛꯑꯀꯥꯟꯗ ꯑꯗꯨꯗꯤ BJPꯅ ꯑꯩꯈꯣꯏꯁꯦ ꯅꯦꯒ꯭ꯂꯦꯛ ꯇꯧꯔꯦ꯫ ꯑꯩꯈꯣꯏꯒꯤ ꯏꯄꯥꯅꯦꯅ, ꯏꯃꯥꯅꯦꯅ ꯂꯩꯔꯤꯕ ꯑꯗꯨꯒꯨꯝꯂꯕ ꯑꯩꯈꯣꯏꯒꯤ ꯐꯣꯔ ꯐꯥꯗꯔꯅꯦꯅ ꯂꯩꯔꯤꯕ ꯁꯦꯟꯇꯔꯗ ꯄꯥꯏꯕꯤꯔꯤꯕ BJPꯁꯤꯡꯁꯤꯅ ꯑꯩꯈꯣꯏꯒꯤ BJP MLAꯗꯅ ꯃꯈꯣꯏꯒꯤ ꯁꯞꯄꯣꯔꯠ ꯇꯧꯔꯤꯕ ꯂꯩꯔꯤꯕ ꯃꯅꯤꯄꯨꯔꯗꯁꯨ ꯒꯚꯔꯟꯃꯦꯟ ꯑꯣꯏꯔ ꯄꯥꯜꯂꯝꯃꯤꯕ ꯑꯁꯤꯒꯨꯝꯕ ꯑꯩꯈꯣꯏꯒꯤ ꯀꯩꯅꯣꯁꯦ, ꯃꯁꯤ ꯃꯈꯣꯏꯅ ꯊꯧꯁꯥꯕꯤꯗ꯭ꯔꯕꯅꯤꯅ ꯑꯩꯈꯣꯏ ꯑꯅꯥꯗꯔ ꯄꯣꯂꯤꯇꯤꯀꯦꯜ ꯄꯥꯔꯇꯤ ꯑꯃ ꯅꯠꯇ꯭ꯔꯒ ꯔꯤꯖꯅꯦꯜ ꯄꯥꯔꯇꯤ ꯍꯥꯏꯒꯦꯔꯥ ꯅꯠꯇ꯭ꯔꯒ ꯑꯇꯣꯞꯄ ꯄꯥꯔꯇꯤ ꯍꯥꯏꯒꯦꯔꯥ ꯁꯦꯝꯃꯀꯥꯟꯗ ꯑꯩꯈꯣꯏ ꯒꯚꯔꯟꯃꯦꯟ ꯁꯦꯝꯅꯕ ꯕ꯭ꯂꯦꯝ ꯇꯧꯅꯤ ꯀꯩ ꯀꯥꯏꯅ ꯍꯥꯏꯔꯛꯑꯒꯗꯤ ꯁꯤꯗ ꯉꯁꯥꯏꯒꯤ ꯁꯨꯝꯕ ꯀꯩꯅꯣꯁꯤꯗ ꯇꯥꯟꯖꯥꯁꯤ ꯂꯧꯔꯀꯥꯟꯗ ꯉꯁꯥꯏꯒꯤ ꯕ꯭ꯂꯦꯝ ꯇꯧꯔꯤꯕ ꯄꯥꯔꯇꯤ ꯃꯌꯥꯝꯁꯤ ꯁꯨꯞꯆꯟꯕꯒꯤ ꯈꯣꯡꯐꯝ ꯑꯃ ꯂꯥꯛꯑꯒꯗꯤ ꯑꯩꯈꯣꯏꯁꯤ ꯏꯟꯗꯤꯌꯥꯁꯤ ꯗꯦꯃꯣꯀ꯭ꯔꯦꯁꯤꯒꯤ ꯃꯍꯥꯎ ꯂꯩꯇ꯭ꯔꯦ ꯍꯥꯏꯕꯅꯤꯗ꯫ ꯏꯟꯗꯤꯌꯥꯁꯤ ꯈ꯭ꯋꯥꯏꯗꯒꯤ ꯍꯦꯟꯅ ꯗꯦꯃꯣꯀ꯭ꯔꯦꯁꯤꯗ ꯃꯄꯨꯡ ꯐꯥꯕ, ꯈ꯭ꯋꯥꯏꯗꯒꯤ ꯍꯦꯟꯅ ꯐꯖꯅ ꯗꯦꯃꯣꯀ꯭ꯔꯦꯁꯤ ꯆꯠꯄ ꯂꯩꯕꯥꯛꯅꯤ ꯍꯥꯏꯔꯀꯥꯟꯗ, ꯉꯁꯤ ꯗꯦꯃꯣꯀ꯭ꯔꯦꯁꯤꯒꯤ ꯃꯤꯡꯗ ꯆꯠꯂꯤꯕꯁꯤꯗꯤ, ꯇꯧꯔꯤꯕ ꯏꯟꯗꯤꯌꯥꯒꯤ ꯂꯩꯉꯥꯛꯁꯤꯗꯤ ꯄꯨꯔꯥ ꯗ꯭ꯔꯦꯀꯣꯅꯤꯌꯟ ꯂꯣ ꯑꯣꯏꯔꯦ ꯍꯥꯏꯕꯁꯦ, ꯃꯁꯤꯗꯤ ꯅꯣꯡꯃ ꯅꯣꯡꯃꯒꯤ ꯃꯌꯦꯛ ꯑꯗꯨꯝ ꯁꯦꯡꯉꯛꯑꯦꯕ꯫ ꯃꯁꯤꯗꯤ ꯄꯨꯔꯥ ꯃꯁꯤꯗ ꯄꯨꯡꯁꯦꯝ ꯁꯦꯝꯗꯣꯛꯇꯕ ꯑꯃ ꯌꯥꯗꯕ ꯑꯃ ꯂꯩꯔꯦ꯫ ꯅꯠꯇ꯭ꯔꯒꯗꯤ ꯏꯟꯗꯤꯌꯥꯁꯤꯗ ꯑꯄꯤꯛ ꯑꯄꯤꯛꯄ ꯁ꯭ꯇꯦꯠ ꯃꯌꯥꯝ ꯄꯨꯟꯁꯤꯜꯂꯒ ꯁꯦꯝꯈꯤꯕꯅꯤ꯫ ꯑꯗꯨꯒꯤꯁꯨ ꯃꯊꯛꯇ ꯄ꯭ꯔꯤꯟꯁꯦꯁ ꯁ꯭ꯇꯦꯠ ꯃꯌꯥꯝ ꯑꯃ ꯏꯟꯗꯤꯌꯥ ꯁꯦꯝꯕ ꯀꯥꯟꯗ ꯌꯥꯎꯈꯤꯕꯅꯤ, ꯌꯥꯎꯁꯟꯈꯤꯕꯅꯤ꯫ ꯍꯥꯏꯔꯤꯕꯁꯤꯡꯁꯦ ꯁꯤꯅ ꯃꯁꯥ ꯃꯁꯥꯒꯤ ꯁ꯭ꯇꯦꯠꯁꯤꯒꯤ, ꯑꯥꯎꯟ ꯁ꯭ꯇꯦꯠꯁꯤꯒꯤ ꯑꯣꯏꯕ ꯊꯕꯛ ꯂꯣꯝꯗ ꯋꯥꯛ ꯇꯧꯅꯔꯛꯑꯒꯗꯤ ꯉꯁꯥꯏꯒꯤ ꯏꯟꯗꯤꯌꯥꯒꯤ ꯀꯣꯟꯁꯇꯤꯇ꯭ꯌꯨꯁꯟ, ꯄꯥꯔꯂꯥꯃꯦꯟ ꯀꯔꯤ ꯀꯔꯤꯁꯦ ꯂꯣꯏꯅꯃꯛ ꯀꯥꯡꯈꯣꯡ ꯆꯥꯏꯅꯦꯕ꯫ ꯑꯗꯨ ꯑꯣꯏꯕ ꯇꯥꯔꯒꯗꯤ ꯉꯁꯤ ꯁꯦꯝꯕꯤꯔꯤꯕ ꯀꯩꯅꯣꯁꯤꯡꯁꯤꯅ ꯌꯥꯝꯅ ꯚꯤꯖꯟꯁꯦ ꯑꯩꯒꯤ ꯍꯥꯏꯕ ꯉꯁꯥꯏꯒꯤ ꯍꯧꯖꯤꯛ ꯄꯨꯊꯣꯔꯛꯏꯕ ꯕꯤꯜꯁꯤ ꯃꯈꯣꯏ ꯈꯛꯇꯪꯒꯤ ꯑꯣꯏꯕ, ꯍꯣꯏ, ꯆꯤꯟꯗꯕꯨꯗꯤ ꯐꯖꯕ ꯏꯟꯗꯤꯌꯥꯒꯤ ꯁꯨꯝꯕ ꯀ꯭ꯔꯤꯃꯤꯅꯦꯜ ꯑꯣꯏꯕ ꯔꯥꯖꯅꯤꯇꯤ ꯇꯧꯕ ꯌꯥꯎꯍꯜꯂꯣꯏ ꯍꯥꯏꯕꯅꯤ, ꯆꯪꯍꯜꯂꯣꯏ ꯍꯥꯏꯕꯅꯤ꯫ ꯑꯗꯨꯕꯨ ꯆꯤꯟꯗ ꯐꯖꯔꯀꯥꯟꯗ ꯊꯕꯛꯇꯗꯤ ꯍꯌꯦꯡ ꯑꯩꯈꯣꯏꯒꯤ ꯍꯟ ꯆꯪꯉꯒꯗꯤ ꯊꯕꯛꯇꯗꯤ ꯍꯌꯦꯡ ꯃꯅꯨꯡꯁꯤꯗ ꯑꯃꯣꯠꯂꯒꯗꯤ ꯀꯥꯟꯅꯔꯣꯏ ꯍꯥꯏꯕ꯫ ꯃꯄꯥꯟ ꯊꯣꯡ ꯈꯛꯇꯪ ꯐꯖꯕꯅ ꯌꯥꯔꯣꯏꯕ꯫ ꯃꯄꯥꯟ ꯊꯣꯡ ꯊꯤꯖꯔꯒꯁꯨ ꯍꯧꯖꯤꯛ ꯗꯔꯀꯥꯔ ꯂꯩꯔꯤꯁꯦ ꯃꯅꯨꯡꯒꯤ ꯃꯆꯥꯛ ꯃꯌꯥꯝꯁꯤꯅꯦꯕ ꯐꯖꯕ ꯍꯥꯏꯁꯦ꯫ ꯑꯗꯨꯅ ꯑꯩꯈꯣꯏꯅ ꯏꯁꯇ꯭ꯔꯤꯛꯂꯤ ꯔꯨꯜꯁ ꯑꯃ ꯊꯝꯕ ꯇꯥꯔꯒꯗꯤ, ꯗꯨꯁ ꯑꯦꯟ ꯗꯣꯟꯁꯦ ꯁꯤꯃ ꯊꯝꯃꯒꯗꯤ ꯂꯣꯏꯅꯃꯛꯁꯤ ꯃꯤ ꯑꯐꯕ ꯑꯣꯏꯅꯤ꯫ ꯃꯁꯤ ꯏꯟꯗꯤꯌꯥ ꯂꯩꯉꯥꯛꯁꯤꯗ ꯑꯩꯈꯣꯏꯒꯤ ꯗꯨꯁ ꯑꯦꯟ ꯗꯣꯟꯁꯦ ꯊꯝꯕ ꯉꯝꯗꯕ, ꯑꯗꯨꯒ ꯑꯐꯕ ꯄꯣꯂꯤꯁꯤ ꯁꯦꯝꯕ ꯉꯝꯗꯕ, ꯑꯩꯒꯤ ꯃꯥꯒꯤ ꯑꯩꯈꯣꯏꯒꯤ ꯔꯥꯖꯅꯤꯇꯤꯒꯤ ꯇꯧꯕ ꯀꯔꯞꯁꯟ, ꯀꯔꯞꯇꯦꯠ ꯑꯣꯏꯕ ꯁꯤꯒꯨꯝꯕ ꯃꯌꯥꯝꯁꯤꯗ ꯔꯥꯖꯅꯤꯇꯤ ꯇꯧꯕ, ꯑꯗꯨꯒꯤꯁꯨ ꯃꯊꯛꯇ ꯏꯟꯗꯤꯌꯥ ꯅꯨꯡꯁꯤꯕ ꯁꯥꯔꯀꯥꯟꯗ, ꯏꯟꯗꯤꯌꯥ ꯅꯨꯡꯁꯤꯕ ꯆꯤꯟꯗꯗꯤ ꯔꯥꯝ ꯔꯥꯝ ꯍꯥꯏꯔꯀꯥꯟꯗ ꯁꯣꯝ ꯅꯥꯀꯟꯗꯅ ꯁꯣꯟꯕꯅ ꯀꯩꯅꯣ ꯇꯧꯋꯤ, ꯁꯥ ꯉꯥ ꯆꯥꯕꯒꯤ ꯈꯣꯡꯐꯝꯗꯨꯗ ꯁꯨꯝ ꯆꯠꯊꯔꯒꯗꯤ ꯌꯥꯔꯣꯏꯕ꯫ ꯑꯗꯨꯅ ꯃꯁꯤ ꯇꯧꯗꯅꯕꯒꯤꯗꯃꯛꯇ ꯈꯟꯅꯕꯗ ꯊꯣꯔꯣꯂꯤ ꯉꯁꯥꯏ ꯀꯩꯅꯣꯗꯨ ꯈꯛꯇ ꯅꯠꯇꯅ ꯑꯩꯈꯣꯏꯒꯤ ꯗꯟꯗꯤ ꯈꯛ ꯄꯤꯕꯗꯨ ꯅꯠꯇꯕꯤꯗ ꯍꯥꯟꯅ ꯑꯩꯈꯣꯏꯁꯦ ꯁ꯭ꯀ꯭ꯔꯤꯅꯤꯡ ꯇꯧꯕ, ꯑꯃꯨꯛꯀꯁꯨ ꯑꯩ ꯔꯤꯄꯤꯠ ꯇꯧꯖꯔꯦ, ꯐꯖꯅ ꯁ꯭ꯀ꯭ꯔꯤꯅꯤꯡ ꯇꯧꯕ, ꯑꯗꯨꯒ ꯑꯩ ꯍꯣꯜ ꯏꯟꯗꯤꯌꯥꯁꯤꯒꯤ ꯇꯣꯉꯥꯟ ꯇꯣꯉꯥꯟꯕ ꯂꯩꯔꯤꯕ ꯀꯝꯃꯨꯅꯤꯇꯤ, ꯇꯣꯉꯥꯟ ꯇꯣꯉꯥꯟꯕ ꯀꯜꯆꯔ ꯑꯦꯟ ꯇ꯭ꯔꯦꯗꯤꯁꯟꯁꯤꯒꯤ ꯇꯣꯉꯥꯟ ꯇꯣꯉꯥꯟꯕ ꯂꯣꯏꯅꯃꯛ ꯏꯟꯗꯤꯌꯥꯁꯤ ꯃꯈꯜ ꯁꯨꯅ ꯇꯥꯕ ꯂꯝꯅꯤꯅ, ꯃꯥ ꯃꯥꯒꯤ ꯆꯠꯅꯕꯤꯗꯨꯒꯤ, ꯃꯥ ꯃꯥꯒꯤ ꯂꯩꯍꯥꯎꯗꯨꯒꯤ, ꯃꯥ ꯃꯥꯒꯤ ꯀꯩꯅꯣꯗꯨꯒꯤ ꯑꯩꯈꯣꯏꯒꯤ ꯆꯠꯅꯂꯣꯟ, ꯑꯗꯨꯒꯁꯨ ꯌꯦꯡꯉꯀꯥꯟꯗ ꯃꯁꯤꯗꯤ ꯀꯣꯟꯁꯇꯤꯇ꯭ꯌꯨꯁꯟ ꯁꯦꯝꯕ ꯍꯥꯏꯕꯁꯦ, ꯕꯤꯜ ꯄꯨꯊꯣꯛꯑ ꯁꯦꯝꯕ ꯍꯥꯏꯕꯁꯦ, ꯃꯁꯤꯃ ꯌꯥꯝꯅ ꯃꯊꯧ ꯇꯥꯕ꯭ꯔꯥꯅ ꯈꯜꯂꯤ꯫ ꯑꯗꯨ ꯅꯠꯇꯅ ꯑꯩꯒꯤ ꯒꯨꯖꯔꯥꯠꯀꯤ ꯏꯟꯇꯦꯟꯁꯟꯗ ꯊꯣꯛꯂꯛꯑꯒꯗꯤ, ꯅꯠꯇ꯭ꯔꯒ ꯑꯩꯒꯤ ꯀꯩꯅꯣꯗꯒꯤ ꯗꯤꯜꯂꯤꯒꯤ ꯏꯟꯇꯦꯟꯁꯟꯗ ꯊꯣꯛꯂꯛꯑꯒꯗꯤ, ꯑꯩꯒꯤ UPꯒꯤ ꯏꯟꯇꯦꯟꯁꯟꯗ ꯊꯣꯛꯂꯛꯑꯒꯗꯤ ꯌꯥꯔꯔꯣꯏꯕ꯫ ꯑꯗꯨꯅꯅꯤ ꯉꯁꯤ ꯏꯟꯗꯤꯌꯥꯁꯤꯗ ꯃꯔꯨꯑꯣꯏꯅ ꯑꯩꯈꯣꯏ ꯅꯣꯔꯠ ꯏꯁꯇ ꯁꯣꯟꯊꯕ ꯂꯩꯕꯥꯛ ꯑꯃ, ꯁ꯭ꯇꯦꯠ ꯑꯃ ꯑꯣꯏꯅ ꯂꯩꯔꯤꯁꯦ꯫ ꯑꯗꯨꯒ ꯉꯔꯥꯡꯃꯛꯇ ꯑꯩꯈꯣꯏꯒꯤ ꯁꯨꯝ, ꯍꯣꯏ, ꯁꯤꯅ ꯋꯥꯊꯤꯕꯨꯗꯤ ꯑꯣꯏꯔꯦ, ꯉꯔꯥꯡꯃꯛꯇꯗ ꯉꯁꯤ ꯑꯩꯈꯣꯏꯒꯤ ꯏꯟꯗꯤꯌꯥꯒꯤ ꯇꯣꯉꯥꯟ ꯇꯣꯉꯥꯟꯕ ꯕꯤꯍꯥꯔꯗ ꯀꯩꯗ UPꯗ ꯇꯣꯉꯥꯟ ꯇꯣꯉꯥꯟꯕ ꯃꯣꯗꯤꯅ ꯂꯨꯄꯥ ꯑꯁꯨꯛꯀꯤ ꯀꯩꯅꯣ ꯇꯧꯔꯦ, ꯐꯥꯎꯟꯗꯦꯁꯟ ꯁ꯭ꯇꯣꯟ ꯇꯧꯔꯦ, ꯁꯨꯝꯕ ꯏꯅꯣꯒ꯭ꯔꯦꯁꯟ ꯇꯧꯔꯦ, ꯇ꯭ꯔꯦꯟ ꯐꯥꯁ ꯑꯗꯨ ꯆꯦꯜꯂꯦ, ꯑꯗꯥ ꯆꯦꯜꯂꯦ ꯇꯧꯔꯀꯥꯟꯗ ꯉꯁꯤ ꯑꯩꯈꯣꯏꯒꯤ ꯇ꯭ꯔꯦꯟ ꯂꯝꯕꯤ ꯐꯥꯎꯗ ꯁꯤ ꯆꯍꯤ ꯀꯌꯥ ꯂꯦꯞꯄꯒꯦꯕ? ꯁꯤ ꯌꯥꯝꯃꯛꯇ꯭ꯔꯕ ꯂꯝꯕꯤꯅꯦꯕ꯫ ꯉꯁꯤꯒꯤ ꯈꯣꯡꯁꯥꯡꯗꯒꯤ ꯀꯩꯅꯣꯐꯥꯎ ꯂꯥꯛꯅꯕꯒꯤ ꯁꯤꯐꯥꯎꯗ ꯉꯁꯤ ꯅꯦꯒ꯭ꯂꯦꯛ ꯇꯧꯗꯅ ꯑꯩꯈꯣꯏ ꯁꯦꯟ ꯊꯥꯗꯗꯅ ꯂꯦꯞꯄ ꯊꯝꯕ ꯍꯥꯏꯕꯁꯦ, ꯁꯤ ꯑꯣꯏꯕ ꯇꯥꯔꯒꯗꯤ ꯏꯟꯗꯤꯌꯥ ꯂꯩꯉꯥꯛꯁꯤ ꯉꯁꯥꯏꯒꯤ ꯃꯥ ꯖꯁ ꯃꯈꯣꯏꯒꯤ ꯃꯃꯥꯡ ꯈꯛꯇꯪ ꯎꯔꯒ ꯂꯨꯈꯝ ꯎꯗꯕꯒꯤ ꯊꯕꯛꯁꯦ ꯁꯨꯝ ꯂꯩꯔꯦ꯫ ꯕꯨꯗꯣꯟ ꯃꯈꯣꯡ ꯑꯩꯈꯣꯏꯒꯤ ꯀꯩꯅꯣ ꯇꯧꯕꯒꯤ ꯊꯕꯛꯁꯤꯃ ꯑꯗꯨꯝ ꯂꯩꯔꯦ꯫ ꯑꯗꯨꯅ ꯃꯁꯤ ꯂꯣꯏꯅꯃꯛ ꯏꯟꯗꯤꯌꯥꯒꯤ ꯑꯣꯏꯅ ꯄꯣꯂꯤꯁꯤ ꯁꯦꯝꯕ ꯇꯥꯔꯒꯗꯤ ꯌꯥꯝꯅ ꯌꯦꯡꯉꯀꯥꯟꯗ ꯃꯥ ꯃꯥꯒꯤ ꯂꯩꯔꯤꯕ ꯑꯩꯈꯣꯏꯒꯤ ꯀ꯭ꯂꯥꯏꯃꯦꯠ, ꯃꯥ ꯃꯥꯒꯤ ꯂꯩꯔꯤꯕ ꯑꯩꯈꯣꯏꯒꯤ ꯗꯦꯃꯣꯒ꯭ꯔꯥꯐꯤꯒꯤ ꯐꯤꯕꯝ ꯂꯣꯏꯅꯃꯛ ꯌꯦꯡꯉꯀꯥꯟꯗ ꯁꯦꯝꯃꯀꯥꯟꯗ ꯇꯨꯡ ꯀꯣꯏꯅ ꯑꯃꯁꯨ ꯑꯃꯁꯨ ꯕꯥꯏꯁ ꯂꯩꯅꯗꯅꯕ, ꯑꯃꯁꯨ ꯑꯃꯁꯨ ꯔꯥꯏꯠ ꯐꯪꯅꯅꯕꯒꯤ ꯀꯩꯅꯣꯗꯨꯗ ꯁꯦꯝꯕꯤꯌꯨ ꯍꯥꯏꯕ ꯋꯥꯐꯝꯗꯨꯅꯤ ꯑꯩꯅ ꯊꯝꯖꯔꯤꯁꯦ꯫ ꯑꯗꯨꯅ ꯈ꯭ꯋꯥꯏꯗꯒꯤ ꯍꯧꯅ ꯉꯁꯥꯏꯒꯤ ꯂꯩꯔꯤꯕ ꯀꯩꯅꯣꯁꯤ ꯗ꯭ꯔꯦꯀꯣꯅꯤꯌꯟ ꯔꯨꯜꯅꯦ, ꯅꯠꯇ꯭ꯔꯒ ꯍꯌꯦꯡ ꯄꯨꯂꯤꯁꯇ ꯀꯩꯗ ꯅꯠꯇ꯭ꯔꯒ ꯑꯥꯔꯃꯤꯗ, ꯄꯨꯂꯤꯁꯅ ꯉꯝꯃꯛꯇ꯭ꯔꯗꯤ ꯀꯩꯅꯣꯅ ꯑꯥꯔꯃꯤꯒꯤ ꯄꯋꯥꯔ ꯂꯥꯛꯀꯗꯣꯏꯅꯤ꯫ ꯑꯗꯨꯅ ꯍꯌꯦꯡ ꯃꯤꯂꯤꯇꯔꯤ ꯔꯨꯜꯁꯀꯤ ꯁꯥꯁꯣꯟꯒꯤ ꯇꯥꯏꯞꯇ ꯏꯟꯗꯤꯌꯥꯁꯤꯁꯨ ꯅꯣꯡꯃ ꯂꯩꯔꯛꯄ ꯌꯥꯏ꯫ ꯑꯗꯨ ꯂꯩꯇꯅꯕꯒꯤꯗꯃꯛꯇ ꯉꯁꯥꯏꯒꯤ ꯑꯇꯣꯞꯄ MPꯁꯤꯡꯅ ꯄꯥꯝꯃꯤꯕ, ꯇꯣꯉꯥꯟ ꯇꯣꯉꯥꯟꯕ ꯄꯥꯔꯇꯤꯁꯤꯡꯅ ꯄꯥꯝꯃꯤꯁꯤꯡꯁꯦ ꯉꯁꯤ ꯐꯖꯅ ꯊꯣꯔꯣꯂꯤ ꯅꯩꯅꯔꯀꯥꯟꯗ, ꯂꯤꯒꯦꯜꯒꯤ ꯑꯦꯛꯁꯄꯥꯔꯠ ꯃꯌꯥꯝ ꯇꯥꯟꯅꯕꯤꯔꯀꯥꯟꯗ, ꯑꯈꯪ ꯑꯍꯩ ꯃꯌꯥꯝ ꯇꯥꯟꯅꯕꯤꯔꯀꯥꯟꯗ, ꯇꯨꯡ ꯀꯣꯏꯅ ꯆꯠꯀꯗꯕ ꯑꯗꯨꯒꯨꯝꯕ ꯕꯤꯜ ꯄꯨꯊꯣꯛꯑꯀꯥꯟꯗ ꯑꯩꯈꯣꯏꯒꯤ ꯏꯟꯗꯤꯌꯥꯁꯦ ꯁ꯭ꯃꯨꯠ ꯑꯣꯏꯅ ꯂꯩꯅꯅꯕ, ꯑꯃꯒ ꯑꯃꯒ ꯕꯥꯏꯁ ꯂꯩꯅꯗꯅ, ꯃꯤꯄꯨꯝ ꯈꯨꯗꯤꯡꯃꯛꯁꯦ ꯑꯃꯠꯇꯅꯦ ꯍꯥꯏꯕ ꯄꯨꯟꯅ ꯆꯥꯎꯈꯠꯃꯤꯟꯅꯕꯒꯤ ꯋꯥꯈꯜꯗꯣ, ꯑꯗꯣ ꯑꯩꯈꯣꯏꯅ ꯃꯅꯤꯄꯨꯔꯗ ꯂꯥꯛꯑꯣ ꯁꯨꯃꯥꯏꯅ ꯏꯟꯗꯤꯌꯥꯒꯤ ꯀꯩꯅꯣꯁꯤꯡꯁꯤꯁꯨ ꯑꯗꯨ ꯈꯜꯍꯟꯅꯤꯡꯉꯥꯏ ꯋꯥꯐꯝ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ꯫ ꯑꯩ ꯂꯣꯏꯁꯤꯜꯂꯛꯄ